لله، الحمد لله رب العالمين، والعاقبة للمتقين، والصلاة والسلام على سيد الأنبياء والمرسلين، صلى الله عليه وعلى آله وأصحابه أجمعين. أما بعد، فأعوذ بالله من الشيطان الرجيم. بسم الله الرحمن الرحيم. إن تنصروا الله ينصركم ويثبت أقدامكم. صدق الله العظيم. ꯅꯨꯡꯁꯤꯖꯔꯕ ꯍꯖꯔꯥꯠꯁꯤꯡ, ꯑꯜꯂꯥꯍ ꯇꯕꯥꯔꯛ ꯋ ꯇꯥꯂꯥꯒꯤ ꯌꯥꯝꯅ ꯆꯥꯎꯔꯕ ꯏꯍꯁꯥꯟꯅꯤ, ꯀꯔꯝꯅꯤ꯫ ꯑꯜꯂꯥꯍ ꯇꯕꯥꯔꯛ ꯋ ꯇꯥꯂꯥꯅ ꯑꯩꯈꯣꯏ ꯅꯈꯣꯏꯕꯨ ꯏꯁꯥꯒꯤ ꯑꯆꯤꯟꯕ ꯀꯌꯥ ꯀꯥꯏꯊꯣꯛꯍꯜꯂꯒ ꯉꯁꯤ ꯃꯁꯣꯔꯥ ꯌꯥꯎꯔꯨꯗꯧꯔꯤꯕꯅꯤ ꯍꯥꯏꯅ ꯑꯔꯥꯞꯄ ꯃꯐꯝꯗꯒꯤ, ꯑꯅꯛꯄ ꯃꯐꯝꯗꯒꯤ ꯑꯆꯤꯟꯕ ꯀꯌꯥ ꯀꯥꯏꯊꯣꯛꯂꯒ ꯃꯐꯝ ꯑꯁꯤꯗ ꯄꯨꯕꯤꯔꯛꯂꯤꯕ ꯑꯁꯤ, ꯃꯁꯤ ꯑꯜꯂꯥꯍꯒꯤ ꯑꯆꯧꯕ ꯏꯍꯁꯥꯟꯅꯤ, ꯀꯔꯝꯅꯤ꯫ ꯃꯨꯍꯇꯔꯝ ꯍꯖꯔꯥꯠ, ꯑꯜꯂꯥꯍ ꯇꯕꯥꯔꯛ ꯋ ꯇꯥꯂꯥꯅ ꯖꯣ ꯄꯥꯝꯕ, ꯅꯨꯡꯁꯤꯕ ꯃꯤꯑꯣꯏꯁꯤꯡ ꯑꯗꯨ ꯈꯛꯇꯃꯛ ꯑꯜꯂꯥꯍꯅ ꯃꯍꯥꯛꯀꯤ ꯌꯨꯝꯗ ꯑꯃꯗꯤ ꯃꯍꯥꯛꯀꯤ ꯗꯤꯟꯒꯤ ꯂꯝꯕꯤꯗ ꯊꯝꯕꯤꯌꯦꯕ꯫ ꯑꯗꯨꯒ ꯑꯜꯂꯥꯍ ꯇꯥꯂꯥꯅ ꯄꯥꯝꯗꯕ, ꯅꯨꯡꯁꯤꯗꯕ ꯃꯤꯑꯣꯏꯁꯤꯡ ꯑꯗꯨꯗꯤ ꯃꯍꯥꯛꯀꯤ ꯌꯨꯝꯗꯒꯤ, ꯗꯤꯟꯒꯤ ꯊꯕꯛꯇꯒꯤ ꯑꯜꯂꯥꯍꯅ ꯃꯈꯣꯏꯁꯤꯡ ꯑꯗꯨ ꯃꯍꯔꯨꯝ ꯑꯣꯏꯍꯜꯂꯦꯕ꯫ ꯑꯗꯨ ꯉꯁꯤ ꯑꯩꯈꯣꯏꯅ ꯃꯐꯝꯁꯤꯗ ꯂꯥꯛꯂꯒ ꯃꯁꯣꯔꯥ ꯌꯥꯎꯔꯨꯗꯧꯔꯤꯕꯅꯤ ꯑꯃꯗꯤ ꯑꯩꯈꯣꯏ ꯋꯥꯐꯝ ꯇꯥꯔꯨꯒꯅꯤ ꯑꯃꯗꯤ ꯃꯐꯝꯗꯨꯗ ꯂꯩꯔꯤꯕ ꯑꯃꯜ ꯈꯨꯗꯤꯡꯃꯛ ꯌꯥꯎꯔꯨꯔꯒꯦ ꯍꯥꯏꯅ ꯀꯥꯏꯊꯣꯛꯂꯒ ꯂꯥꯛꯂꯤꯕ ꯑꯁꯤ ꯑꯜꯂꯥꯍ ꯇꯥꯂꯥꯅ ꯑꯩꯈꯣꯏꯕꯨ ꯅꯨꯡꯁꯤ ꯍꯥꯏꯕꯒꯤ ꯑꯆꯧꯕ ꯈꯨꯗꯝꯅꯤ꯫ ꯑꯩꯈꯣꯏ ꯗꯨꯅꯤꯌꯥꯒꯤ ꯆꯠꯅꯕꯤꯗ ꯌꯦꯡꯕ ꯇꯥꯔꯕꯁꯨ, ꯀꯅꯥꯒꯨꯝꯕ ꯃꯤ ꯑꯃ ꯑꯩꯅ ꯃꯥꯒ ꯂꯣꯏꯅꯕ ꯇꯜꯂꯕ, ꯇꯤꯟꯅꯅꯤꯡꯗꯕ, ꯑꯩꯅ ꯌꯥꯅꯤꯡꯗꯕ ꯃꯤ ꯑꯃ ꯑꯣꯏꯕ ꯇꯥꯔꯕꯗꯤ, ꯍꯥꯏꯔꯤꯕ ꯃꯤꯁꯤ ꯑꯩꯒꯤ ꯌꯨꯝꯗ ꯂꯥꯛꯄ ꯑꯩꯅ ꯀꯔꯤꯁꯨ ꯄꯥꯝꯂꯣꯏꯕ꯫ ꯃꯍꯥꯛ ꯂꯥꯛꯄ ꯇꯥꯔꯕꯁꯨ ꯑꯩ ꯃꯉꯣꯟꯗ ꯑꯗꯨꯛ ꯌꯥꯝꯅ ꯏꯟꯇꯔꯦꯁ ꯄꯤꯔꯣꯏ, ꯑꯃꯗꯤ ꯃꯍꯥꯛꯁꯤ ꯑꯩꯒꯤ ꯌꯨꯝꯗꯒꯤ ꯊꯨꯅ ꯆꯠꯈꯤꯅꯤꯡꯉꯥꯏꯒꯤ ꯑꯩ ꯋꯥꯈꯜ ꯈꯟꯒꯅꯤ꯫ ꯁꯤ ꯐꯤꯇ꯭ꯔꯠꯅꯦꯕ ꯑꯩꯈꯣꯏ ꯗꯨꯅꯤꯌꯥꯒꯤ ꯑꯣꯏꯅꯁꯨ꯫ ꯑꯗꯨꯒ ꯑꯩꯅ ꯅꯨꯡꯁꯤꯕ ꯄꯥꯝꯕ ꯃꯤꯗꯨꯗꯤ ꯃꯍꯥꯛꯅ ꯂꯥꯛꯇꯕ ꯇꯥꯔꯕꯁꯨ ꯑꯩꯈꯣꯏ ꯍꯥꯏꯒꯅꯦꯕ, "ꯚꯥꯏ, ꯅꯪ ꯂꯥꯛꯇ꯭ꯔꯤꯕ ꯀꯨꯏꯔꯦ ꯑꯩꯒꯤ ꯌꯨꯝꯗ, ꯀꯔꯝ ꯀꯥꯟꯗ ꯂꯥꯛꯀꯗꯧꯔꯤꯕꯅꯣ? ꯂꯥꯛꯑꯣ, ꯂꯥꯛꯑꯣꯅ" ꯑꯩꯈꯣꯏꯅ ꯃꯍꯥꯛꯄꯨ ꯀꯧꯒꯅꯦꯕ꯫ ꯃꯔꯝꯗꯤ ꯀꯔꯤꯒꯤꯅꯣ? ꯑꯩꯅ ꯃꯥꯕꯨ ꯅꯨꯡꯁꯤꯕꯅꯤꯅ ꯃꯥꯅ ꯑꯩꯒꯤ ꯌꯨꯝꯗ ꯂꯥꯛꯄꯗꯣ ꯑꯩ ꯍꯔꯥꯎꯖꯕꯒꯤꯅꯦ꯫ ꯑꯗꯨꯃꯥꯏꯅ ꯇꯧꯗꯅ ꯑꯜꯂꯥꯍ ꯇꯕꯥꯔꯛ ꯋ ꯇꯥꯂꯥꯅ ꯍꯔ ꯕꯟꯗꯥ ꯈꯨꯗꯤꯡꯃꯛ ꯑꯜꯂꯥꯍꯅ ꯅꯨꯡꯁꯤ꯫ ꯑꯜꯂꯥꯍꯅ ꯁꯦꯝꯈꯤꯕ ꯏꯟꯁꯥꯟ ꯃꯤꯑꯣꯏꯕ, ꯕꯜꯀꯤ ꯍꯔ ꯃꯈꯂꯨꯛ ꯈꯨꯗꯤꯡꯃꯛ ꯑꯜꯂꯥꯍꯅ ꯁꯦꯝꯕꯅꯤ, ꯑꯜꯂꯥꯍꯅ ꯅꯨꯡꯁꯤꯌꯦꯕ꯫ ꯑꯦꯛ ꯏꯟꯁꯥꯟꯒꯤ ꯑꯦꯇꯕꯥꯔꯗ ꯑꯜꯂꯥꯍꯅ ꯅꯨꯡꯁꯤꯕꯗꯨꯗꯤ꯫ ꯑꯗꯨꯕꯨ ꯑꯜꯂꯥꯍꯅ ꯃꯍꯥꯛꯀꯤ ꯗꯤꯟꯒꯤꯗꯃꯛꯇ, ꯃꯍꯥꯛꯀꯤ ꯊꯕꯛ ꯇꯧꯅꯤꯡꯉꯥꯏꯒꯤꯗꯃꯛꯇ ꯀꯕꯨꯜ ꯇꯧꯕ ꯑꯃꯗꯤ ꯃꯍꯥꯛꯀꯤ ꯗꯤꯟꯒꯤꯗꯃꯛꯇ ꯃꯍꯥꯛꯀꯤ ꯌꯨꯝꯗ ꯀꯧꯔꯛꯄꯁꯤꯗꯤ ꯑꯈꯟꯅꯕ ꯃꯤꯑꯣꯏꯁꯤꯡꯅꯦꯕ꯫ ꯑꯗꯣ ꯑꯩꯈꯣꯏ ꯈꯨꯗꯤꯡꯃꯛꯁꯤ ꯑꯈꯟꯅꯕ ꯃꯤꯑꯣꯏꯅꯤ, ꯑꯜꯂꯥꯍꯅ ꯑꯩꯈꯣꯏꯕꯨ ꯃꯐꯝꯁꯤꯗ ꯄꯨꯕꯤꯔꯛꯂꯤꯕ ꯑꯁꯤ꯫ ꯑꯗꯨꯕꯨ ꯑꯩꯈꯣꯏ ꯈꯨꯗꯤꯡꯃꯛꯀꯤ ꯌꯦꯛꯅꯕ, ꯑꯐꯣꯡꯕ ꯌꯦꯛꯅꯕ ꯑꯜꯂꯥꯍ ꯇꯥꯂꯥꯅ ꯀꯨꯔꯥꯟ ꯀꯔꯤꯝꯗꯁꯨ ꯍꯥꯏꯔꯕ ꯑꯗꯨꯋꯨꯟ ꯃꯨꯕꯤꯟ, ꯍꯥꯏꯕꯗꯤ ꯑꯩꯈꯣꯏꯒꯤ ꯑꯐꯣꯡꯕ ꯌꯦꯛꯅꯕ ꯑꯃꯁꯨ ꯂꯩꯔꯤꯌꯦ꯫ ꯑꯔꯣꯟꯕ ꯌꯦꯛꯅꯕ, ꯑꯐꯣꯡꯕ ꯌꯦꯛꯅꯕ, ꯑꯩꯈꯣꯏꯒꯤ ꯈ꯭ꯋꯥꯏꯗꯒꯤ ꯃꯔꯨꯑꯣꯏꯅ ꯌꯦꯛꯅꯕ ꯀꯅꯥꯅꯣ ꯍꯥꯏꯕ ꯃꯇꯝꯗ ꯁꯩꯇꯥꯟꯁꯤꯅꯦꯕ꯫ ꯁꯩꯇꯥꯟꯁꯤ ꯑꯩꯈꯣꯏꯒꯤ ꯑꯐꯣꯡꯕ ꯌꯦꯛꯅꯕꯅꯦ꯫ ꯑꯐꯣꯡꯕꯁꯦ ꯑꯩꯈꯣꯏꯅ ꯎꯕꯒꯤ ꯅꯠꯇꯦꯀꯣ꯫ ꯃꯍꯥꯛ ꯂꯩ ꯍꯥꯏꯕꯁꯤ ꯀꯨꯔꯥꯟ ꯍꯗꯤꯁꯇ ꯑꯜꯂꯥꯍ ꯇꯥꯂꯥꯅ ꯑꯩꯈꯣꯏꯗ ꯇꯥꯛꯑꯒ ꯈꯪꯍꯜꯂꯕꯅꯤꯅ, ꯃꯍꯥꯛ ꯂꯩ, ꯃꯍꯥꯛꯅ ꯑꯩꯈꯣꯏꯕꯨ ꯑꯔꯥꯟꯕ ꯂꯝꯕꯤꯗ ꯄꯨꯅꯤꯡꯉꯥꯏꯒꯤ ꯍꯣꯠꯅꯔꯤ ꯍꯥꯏꯕꯁꯦ, ꯃꯁꯤ ꯑꯩꯈꯣꯏ ꯈꯨꯗꯤꯡꯃꯛꯀꯤ ꯃꯥꯡꯗ ꯂꯩꯔꯕ ꯑꯩꯈꯣꯏꯅ ꯈꯪꯂꯕꯗꯨꯅꯤ꯫ ꯀꯩꯗꯧꯅꯨꯡꯗ ꯁꯩꯇꯥꯟꯅ ꯀꯤꯁꯤ ꯚꯤ ꯏꯟꯁꯥꯟ ꯑꯃꯕꯨ ꯃꯍꯥꯛꯀꯤ ꯇꯧꯔꯤꯕ ꯊꯕꯛꯇꯨꯗ ꯗꯥꯏꯔꯦꯛꯂꯤ ꯑꯣꯏꯅ ꯅꯪ ꯁꯤ ꯊꯕꯛꯁꯤ ꯇꯧꯔꯨꯔꯅꯨꯅ ꯊꯤꯡꯕ ꯉꯝꯗꯦ꯫ ꯃꯔꯝꯗꯤ ꯑꯩꯈꯣꯏꯒꯤ ꯁꯥꯠꯇ ꯐꯔꯤꯁꯇꯥꯁꯨ ꯂꯣꯏꯅꯔꯒ ꯂꯩꯔꯤꯑꯕ, ꯑꯩꯈꯣꯏꯕꯨ ꯑꯆꯨꯝꯕ ꯂꯝꯕꯤꯗ ꯄꯨꯅꯤꯡꯉꯥꯏꯒꯤꯗꯃꯛꯇ꯫ ꯑꯃꯗꯤ ꯑꯜꯂꯥꯍ ꯑꯃꯁꯨꯡ ꯑꯜꯂꯥꯍꯒꯤ ꯔꯁꯨꯜꯒꯤ ꯋꯥꯐꯝ ꯑꯩꯈꯣꯏꯒꯤ ꯃꯥꯡꯗ ꯂꯩꯕꯅꯤꯅ, ꯗꯥꯏꯔꯦꯛꯂꯤ ꯁꯩꯇꯥꯟꯅ ꯀꯅꯥꯒꯨꯝꯕ ꯏꯟꯁꯥꯟ ꯑꯃꯕꯨ ꯅꯪ ꯁꯤꯒꯤ ꯊꯕꯛꯁꯤ ꯇꯧꯔꯨꯔꯅꯨꯅ ꯊꯤꯡꯕ ꯉꯝꯗꯦ, ꯑꯃꯁꯨꯡ ꯃꯥꯅ ꯊꯤꯡꯁꯨ ꯊꯤꯡꯗꯦ꯫ ꯃꯍꯥꯛ ꯑꯁꯤ ꯑꯗꯨꯛꯀꯤ ꯃꯇꯤꯛ ꯆꯥꯜ ꯍꯩꯕ, ꯁꯨꯔꯣꯟ ꯁꯨꯔꯣꯟ ꯀꯌꯥ ꯐꯥꯎꯕ ꯌꯦꯡꯕ ꯑꯗꯨꯒꯨꯝꯕ ꯑꯃꯅꯦꯕ꯫ ꯖꯦꯁꯦ ꯀꯤ ꯈꯨꯗꯝ ꯑꯣꯏꯅ ꯗꯨꯅꯤꯌꯥꯗ ꯕꯨꯠ ꯂꯥꯠꯄꯒꯤ ꯊꯕꯛ ꯍꯧꯔꯛꯂꯤꯕꯁꯤ, ꯖꯦꯁꯦ ꯍꯖꯔꯠ ꯅꯨꯍ ꯑꯂꯩꯍꯤꯁꯁꯂꯥꯝꯒꯤ ꯃꯇꯝꯗ ꯑꯜꯂꯥꯍ ꯇꯥꯂꯥꯅ ꯗꯨꯅꯤꯌꯥ ꯃꯁꯥ ꯄꯨꯝꯅꯃꯛ ꯑꯁꯤꯗ ꯏꯁꯤꯡ ꯏꯆꯥꯎ ꯊꯣꯛꯍꯟꯈ꯭ꯔꯦ꯫ ꯑꯜꯂꯥꯍꯕꯨ ꯌꯥꯕ ꯍꯖꯔꯠ ꯅꯨꯍ ꯑꯂꯩꯍꯤꯁꯁꯂꯥꯝꯗ ꯏꯃꯥꯟ ꯄꯨꯔꯛꯈꯤꯕ ꯃꯤꯑꯣꯏꯁꯤꯡ ꯑꯗꯨ ꯈꯛꯇꯅꯦꯕ ꯗꯨꯅꯤꯌꯥꯗ ꯂꯦꯝꯍꯧꯔꯤꯁꯤ꯫ ꯑꯗꯨꯒꯤ ꯑꯇꯣꯞꯄꯗ ꯀꯣꯏ ꯀꯥꯐꯤꯔ ꯑꯃ ꯐꯥꯎꯕ ꯗꯨꯅꯤꯌꯥꯗ ꯂꯩꯍꯧꯕ ꯅꯠꯇ꯭ꯔꯦ꯫ ꯃꯗꯨꯒꯤ ꯃꯇꯨꯡꯗ ꯍꯖꯔꯠ ꯅꯨꯍ ꯑꯂꯩꯍꯤꯁꯁꯂꯥꯝꯅ ꯗꯨꯅꯤꯌꯥꯗꯒꯤ ꯍꯟꯈ꯭ꯔꯕ ꯃꯇꯨꯡꯗ, ꯄꯨꯔꯦ ꯗꯨꯅꯤꯌꯥ ꯑꯁꯤꯗ ꯃꯤꯑꯣꯏ ꯈꯔ ꯈꯛꯇꯃꯛ ꯂꯦꯝꯍꯧꯔꯤꯕ ꯑꯗꯨꯗꯒꯤꯅꯦꯕ ꯁꯟꯗꯣꯔꯛꯏꯕ ꯑꯩꯈꯣꯏ ꯅꯈꯣꯏꯁꯤ꯫ ꯑꯗꯨ ꯂꯦꯝꯍꯧꯔꯤꯕ ꯃꯈꯣꯏ ꯈꯔꯗꯨꯗꯤ ꯃꯣꯃꯤꯟ ꯃꯨꯁꯜꯃꯥꯟ ꯉꯥꯛꯇꯅꯦꯕ꯫ ꯍꯖꯔꯠ ꯅꯨꯍ ꯑꯂꯩꯍꯤꯁꯁꯂꯥꯝꯅ ꯄꯨꯔꯛꯑꯒ ꯃꯈꯣꯏꯗ ꯁꯤꯟꯅꯔꯝꯃꯤꯕ ꯗꯤꯅꯦ ꯏꯁꯂꯥꯝꯗꯨ ꯑꯗꯨꯗ ꯃꯄꯨꯡ ꯐꯥꯅ ꯆꯠꯂꯒ ꯂꯩꯖꯔꯤꯕ ꯉꯥꯛꯇꯅꯦꯕ꯫ ꯃꯈꯣꯏꯁꯤꯡꯗ ꯗꯥꯏꯔꯦꯛ ꯁꯩꯇꯥꯟꯅ ꯑꯦꯇꯦꯛ ꯇꯧꯗꯦꯕ꯫ ꯅꯨꯍ ꯑꯂꯩꯍꯤꯁꯁꯂꯥꯝ ꯍꯟꯈ꯭ꯔꯦ, ꯑꯗꯨꯅ ꯅꯈꯣꯏ ꯀꯔꯤ ꯇꯧꯔꯁꯤ, ꯕꯨꯠ ꯂꯥꯠꯂꯁꯦꯅ ꯗꯥꯏꯔꯦꯛ ꯇꯧꯗꯦꯕ꯫ ꯃꯥꯅ ꯇꯧꯔꯛꯏꯕ ꯄ꯭ꯂꯥꯟꯗꯤ ꯀꯌꯥꯝ ꯁꯥꯡꯅ ꯇꯧꯔꯛꯀꯦ ꯍꯥꯏꯕ ꯃꯇꯝꯗ, ꯍꯖꯔꯠ ꯅꯨꯍ ꯑꯂꯩꯍꯤꯁꯁꯂꯥꯝꯒꯤ ꯍꯤꯗ ꯇꯣꯡꯃꯤꯟꯅꯔꯨꯕ ꯃꯤꯑꯣꯏꯁꯤꯡ ꯑꯗꯣ, ꯃꯈꯣꯏꯁꯤꯡ ꯑꯗꯨ ꯂꯩꯈꯤꯗ꯭ꯔꯕ ꯃꯇꯨꯡꯗ, ꯂꯦꯝꯍꯧꯔꯤꯕ ꯃꯆꯥ ꯃꯁꯨꯁꯤꯡꯗꯣ ꯑꯗꯨꯗ ꯃꯥꯅ ꯊꯧꯖꯜꯂꯦꯕ꯫ ꯀꯔꯤꯅ? ꯍꯥꯏꯔꯤꯕ ꯃꯤꯑꯣꯏꯁꯤꯡ ꯑꯁꯤ ꯍꯖꯔꯠ ꯅꯨꯍ ꯑꯂꯩꯍꯤꯁꯁꯂꯥꯝꯒꯤ ꯍꯤꯗ ꯇꯣꯡꯉꯨꯔꯒ ꯗꯨꯅꯤꯌꯥꯁꯤꯗ ꯅꯧꯅ ꯁꯟꯗꯣꯔꯛꯄ ꯅꯁꯜ ꯁꯟꯗꯣꯔꯛꯂꯤꯕ ꯀꯥꯡꯕꯨꯅꯤ꯫ ꯃꯈꯣꯏꯁꯤꯡ ꯑꯁꯤ ꯍꯧꯖꯤꯛ ꯅꯈꯣꯏꯒꯤ ꯅꯃꯥꯡꯗꯒꯤ ꯁꯤꯈ꯭ꯔꯦ, ꯂꯩꯈꯤꯗ꯭ꯔꯦ꯫ ꯃꯈꯣꯏꯁꯤꯡ ꯑꯁꯤ ꯅꯈꯣꯏ ꯀꯔꯝ ꯍꯥꯏꯅ ꯌꯥꯗ ꯇꯧꯒꯅꯤ, ꯀꯔꯝ ꯍꯥꯏꯅ ꯅꯤꯡꯁꯤꯡꯒꯅꯤ? ꯑꯗꯨꯅ ꯅꯈꯣꯏ ꯃꯈꯣꯏꯒꯤ ꯑꯦꯛ ꯇꯁꯋꯤꯔ ꯑꯃ, ꯃꯨꯖꯁꯃꯥ ꯑꯃꯃꯝ ꯅꯌꯨꯝ ꯅꯌꯨꯝꯗ ꯁꯥꯔꯒ ꯊꯝꯃꯨ꯫ ꯑꯗꯨꯒ ꯃꯈꯣꯏꯁꯤꯡ ꯑꯁꯤ ꯅꯤꯡꯁꯤꯡꯅꯤꯉꯥꯏꯒꯤꯗꯃꯛ꯫ ꯅꯠꯇ꯭ꯔꯗꯤ ꯃꯈꯣꯏꯁꯤꯡ ꯑꯗꯨꯛ ꯌꯥꯝꯅ ꯑꯆꯧꯕ ꯍꯁꯇꯤꯁꯤꯡꯁꯤ ꯂꯣꯏꯅ ꯀꯥꯎꯅꯈ꯭ꯔꯅꯤ, ꯃꯤꯅ ꯅꯤꯡꯁꯤꯡꯅꯤꯉꯥꯏꯒꯤꯗꯃꯛꯇ ꯊꯝꯃꯨ꯫ ꯊꯧꯖꯜꯂꯦ ꯁꯩꯇꯥꯟꯁꯦ꯫ ꯑꯐꯕꯒꯤ ꯃꯥꯏꯀꯩꯗꯅꯤꯀꯣ꯫ ꯑꯍꯥꯟꯕ ꯗꯥꯏꯔꯦꯛ ꯑꯦꯇꯦꯛ ꯇꯧꯗꯦꯕ꯫ ꯑꯗꯨ ꯃꯥꯅ ꯍꯥꯏꯁꯤ ꯃꯈꯣꯏꯁꯤꯡ ꯑꯁꯤ ꯅꯤꯡꯁꯤꯡꯅꯤꯉꯥꯏꯒꯤꯗꯃꯛꯇ ꯂꯥꯠꯂꯣ ꯍꯥꯏꯗꯦꯕ꯫ ꯃꯊꯪꯒꯤ ꯀꯔꯤꯁꯤꯡꯗ, ꯃꯁꯨꯁꯤꯡꯗꯨꯗ ꯍꯥꯏꯁꯤ꯫ ꯑꯐꯕ ꯄꯣꯠꯅꯤ ꯈꯜꯂꯒ ꯃꯈꯣꯏꯅ ꯍꯥꯏꯔꯤꯕ ꯊꯕꯛꯇꯨ ꯇꯧꯔꯦ꯫ ꯃꯐꯝ ꯃꯐꯝꯗ ꯁꯥꯔꯒ ꯊꯝꯃꯦ, ꯅꯤꯡꯁꯤꯡ ꯐꯨꯔꯥ ꯑꯣꯏꯅ꯫ ꯃꯈꯣꯏꯒꯤ ꯂꯩꯔꯤꯕ ꯁꯨꯔꯣꯟꯁꯤꯡ ꯑꯗꯨꯅ ꯍꯥꯏꯔꯤꯕ ꯃꯤꯑꯣꯏꯁꯤꯡ ꯑꯗꯨ ꯑꯃꯐꯥꯎꯕ ꯂꯥꯠꯈꯤꯗꯦ꯫ ꯑꯗꯨꯒꯤ ꯃꯊꯪ ꯇꯥꯔꯛꯄ ꯁꯨꯔꯣꯟꯗ ꯑꯃꯨꯛ ꯍꯥꯏꯔꯦ, ꯀꯔꯤꯅ? ꯍꯥꯏꯔꯤꯕꯁꯤꯡ ꯑꯁꯤꯗꯤ ꯅꯈꯣꯏ ꯅꯈꯣꯏꯒꯤ ꯃꯤꯑꯣꯏ ꯈꯔꯒꯤ ꯃꯌꯨꯝꯗ ꯂꯩꯕꯅꯤ꯫ ꯃꯤꯗꯤ ꯁꯨꯝ ꯃꯊꯪ ꯃꯊꯪ ꯁꯟꯗꯣꯔꯛꯏꯃꯤꯅ ꯃꯤꯑꯣꯏ ꯈꯔꯒꯤ ꯃꯌꯨꯝꯗ ꯂꯩꯕꯅꯤ꯫ ꯑꯗꯣ ꯑꯇꯩꯁꯤꯡꯁꯤꯗꯤ, ꯈꯪꯗꯕꯁꯤꯡꯁꯤꯗꯤ ꯀꯝꯗꯧꯒꯅꯤ? ꯑꯗꯨꯅ ꯃꯌꯥꯝ ꯄꯨꯝꯅꯃꯛ ꯈꯪꯅꯤꯡꯉꯥꯏꯒꯤꯗꯃꯛꯇ ꯅꯈꯣꯏꯒꯤ ꯏꯕꯥꯗꯠ ꯒꯥꯍꯁꯤꯗ ꯊꯝꯃꯗꯤ ꯃꯤꯄꯨꯝ ꯈꯨꯗꯤꯡꯃꯛꯅ ꯃꯈꯣꯏꯁꯤꯡ ꯑꯁꯦ ꯑꯗꯨꯒꯨꯝꯕ ꯍꯁꯇꯤꯅꯤ ꯍꯥꯏꯁꯤ ꯃꯁꯛ ꯈꯪꯒꯗꯕ ꯅꯠꯇ꯭ꯔꯥ? ꯑꯩ ꯊꯧꯖꯜꯂꯦ꯫ ꯃꯊꯪꯒꯤ ꯁꯨꯔꯣꯟꯗ, ꯃꯊꯪꯒꯤ ꯁꯨꯔꯣꯟꯗ ꯄꯨꯔꯒ ꯂꯥꯛꯑꯦ, ꯃꯁꯖꯤꯗꯇ ꯊꯝꯃꯦ꯫ ꯏꯕꯥꯗꯠ ꯇꯧꯗ꯭ꯔꯤꯀꯣ, ꯁꯤꯔꯐ ꯅꯤꯡꯁꯤꯡ ꯐꯨꯔꯥ ꯑꯣꯏꯅ ꯊꯝꯃꯤꯅꯦꯕ꯫ ꯍꯥꯏꯔꯤꯕ ꯁꯨꯔꯣꯟꯗꯨ ꯂꯣꯏꯁꯤꯟꯈ꯭ꯔꯦ꯫ ꯃꯊꯪꯒꯤ ꯁꯨꯔꯣꯟ ꯑꯃꯨꯛ ꯂꯥꯛꯑꯦ꯫ ꯑꯗꯨ ꯂꯥꯛꯄ ꯀꯥꯟꯗ ꯀꯔꯤ ꯍꯥꯏꯔꯦ? ꯍꯥꯏꯔꯤꯕꯁꯤꯡ ꯑꯁꯦ ꯅꯈꯣꯏꯒꯤ ꯃꯄꯨꯒ ꯈ꯭ꯋꯥꯏꯗꯒꯤ ꯅꯛꯅꯔꯝꯕ ꯃꯤꯑꯣꯏꯁꯤꯡꯅꯤ꯫ ꯑꯗꯨꯅ ꯅꯈꯣꯏ ꯃꯈꯣꯏꯗꯒꯤ ꯍꯥꯏꯖꯕ ꯅꯤꯖꯕ ꯈꯨꯗꯤꯡꯃꯛ ꯐꯪꯒꯅꯤꯅ ꯊꯧꯖꯟꯕ ꯍꯧꯔꯦ꯫ ꯗꯥꯏꯔꯦꯛ ꯃꯄꯨꯅꯤ ꯍꯥꯏꯗ꯭ꯔꯤꯕ ꯑꯗꯨ꯫ ꯃꯈꯣꯏꯁꯤꯡ ꯑꯁꯤ ꯃꯄꯨꯒ ꯅꯛꯅꯔꯝꯕꯅꯤ꯫ ꯑꯗꯨꯅ ꯀꯔꯤꯒꯨꯝꯕ ꯄꯣꯠ ꯑꯃ ꯑꯩꯈꯣꯏꯅ ꯃꯄꯨꯗ ꯗꯥꯏꯔꯦꯛ ꯍꯥꯏꯕ ꯉꯝꯗ꯭ꯔꯒꯁꯨ, ꯅꯛꯅꯔꯤꯕꯁꯤꯡꯁꯤꯗ ꯍꯥꯏꯔꯒ ꯃꯈꯣꯏꯒꯤ ꯖꯔꯤꯌꯥꯗꯒꯤ ꯍꯥꯏꯒꯗꯕꯅꯤꯅ ꯊꯧꯖꯜꯂꯤ꯫ ꯑꯗꯨꯃꯥꯏꯅ ꯇꯧꯔꯒ ꯑꯗꯨꯒꯤ ꯁꯨꯔꯣꯟꯗꯨꯁꯨ ꯆꯠꯈ꯭ꯔꯦ꯫ ꯃꯊꯪ ꯂꯥꯛꯄ ꯀꯥꯟꯗ ꯍꯥꯏꯔꯦ, "ꯁꯤ ꯂꯩꯔꯤꯕꯁꯤꯡꯁꯤ ꯁꯤꯗꯅꯤ ꯃꯈꯣꯏꯅ ꯁꯖꯗꯥ ꯇꯧꯔꯤꯁꯤ, ꯂꯥꯠꯂꯤꯁꯦ"꯫ ꯑꯗꯨꯃꯥꯏꯅ ꯁꯨꯔꯣꯟ ꯀꯌꯥ ꯄ꯭ꯂꯥꯅꯤꯡꯗꯨ ꯇꯧꯔꯒ ꯕꯨꯠꯇꯨ ꯂꯥꯠꯍꯜꯂꯛꯏꯃꯦꯕ꯫ ꯑꯗꯨꯗꯒꯤ ꯕꯨꯠ ꯂꯥꯠꯄ ꯑꯃꯨꯛ ꯍꯧꯈ꯭ꯔꯦ꯫ ꯗꯨꯅꯤꯌꯥꯗ ꯃꯈꯜ ꯃꯈꯜ ꯂꯣꯏꯅ ꯕꯨꯠ ꯂꯥꯠꯄꯒꯤ ꯊꯕꯛ ꯑꯃꯨꯛ ꯁꯟꯗꯣꯛꯄ ꯍꯧꯈ꯭ꯔꯦ꯫ ꯕꯍꯔꯍꯥꯜ, ꯑꯩꯅ ꯍꯥꯏꯖꯅꯤꯡꯉꯤꯕꯗꯤ, ꯁꯩꯇꯥꯟꯅ ꯀꯚꯤ ꯚꯤ, ꯀꯤꯁꯤ ꯚꯤ, ꯀꯅꯥꯒꯨꯝꯕ ꯑꯃ ꯐꯥꯎꯕ ꯗꯥꯏꯔꯦꯛꯂꯤ ꯑꯣꯏꯅ ꯃꯉꯣꯟꯗ "ꯅꯪ ꯁꯤꯒꯤ ꯊꯕꯛꯁꯤ ꯇꯧꯔꯅꯨ" ꯍꯥꯏꯅ ꯊꯤꯡꯕ ꯉꯝꯃꯣꯏ꯫ ꯅꯃꯥꯖ ꯁꯣꯜꯂꯤꯕ ꯃꯤ ꯑꯃ, ꯃꯍꯥꯛꯅ ꯑꯍꯥꯟꯕꯗꯗꯤ ꯅꯃꯥꯖ ꯁꯣꯟꯕ ꯆꯠꯇ꯭ꯔꯤꯉꯩꯒꯤ ꯊꯤꯡꯕ ꯍꯣꯠꯅꯒꯅꯦꯕ, ꯕꯦꯍꯂꯥꯏꯒꯅꯦꯕ꯫ ꯗꯥꯏꯔꯦꯛ ꯑꯣꯏꯅ ꯊꯤꯡꯕꯒꯤ ꯄꯥꯡꯒꯜꯗꯤ ꯃꯉꯣꯟꯗꯁꯨ ꯑꯜꯂꯥꯍꯅ ꯑꯗꯨꯛ ꯆꯥꯎꯅ ꯄꯤꯕ ꯅꯠꯇꯦ꯫ ꯃꯉꯣꯟꯗ ꯄꯤꯔꯤꯕ ꯁꯛꯇꯤꯁꯤꯗꯤ ꯕꯁ ꯑꯩꯈꯣꯏꯒꯤ ꯊꯃꯣꯏꯗ ꯈꯜꯂꯛꯏꯕ ꯋꯥꯈꯜꯁꯦ, ꯁꯤꯒꯤꯁꯤꯗ ꯋꯁꯋꯁꯥ ꯍꯥꯞꯆꯤꯟꯕ, ꯆꯤꯡꯅꯕ ꯄꯣꯛꯍꯟꯕ, ꯇꯟ ꯊꯥꯍꯟꯕ, ꯑꯗꯨꯒꯨꯝꯕꯁꯤꯡ ꯑꯗꯨꯒꯤ ꯁꯛꯇꯤꯗꯨꯅꯅꯦꯕ ꯃꯥꯅ ꯊꯤꯡꯉꯛꯀꯗꯧꯔꯤꯁꯦ꯫ ꯑꯗꯨꯅꯗꯤ ꯗꯥꯏꯔꯦꯛꯂꯤ ꯊꯤꯡꯕ ꯉꯝꯗꯕꯅꯤꯅ ꯃꯍꯥꯛꯅ ꯆꯠꯇꯅꯤꯡꯉꯥꯏꯒꯤ ꯍꯣꯠꯅꯍꯟꯒꯅꯤ꯫ ꯆꯠꯈꯤꯕ ꯇꯥꯔꯕꯁꯨ ꯅꯃꯥꯖ ꯑꯗꯨꯗ ꯊꯦꯡꯊꯍꯟꯅꯤꯡꯉꯥꯏꯒꯤ ꯍꯣꯠꯅꯒꯅꯤ꯫ ꯊꯦꯡꯊꯗꯕ ꯇꯥꯔꯕꯁꯨ ꯅꯃꯥꯖ ꯃꯅꯨꯡꯗ ꯄꯨꯛꯅꯤꯡ ꯆꯪꯍꯟꯗ꯭ꯔꯒ ꯃꯥꯒꯤ ꯅꯃꯥꯖ ꯃꯄꯨꯡ ꯐꯥꯍꯜꯂꯣꯏ꯫ किसी भी हालत ꯑꯩꯈꯣꯏꯕꯨ ꯊꯥꯗꯣꯛꯑꯣꯏꯕ ꯃꯥꯅ꯫ ꯇꯣ ꯑꯜꯂꯥꯍ ꯇꯥꯂꯥꯅ ꯑꯩꯈꯣꯏꯕꯨ ꯇꯣ ꯑꯜꯂꯥꯍ ꯇꯥꯂꯥꯅ ꯑꯩꯈꯣꯏꯕꯨ ꯉꯁꯤ ꯃꯐꯝꯁꯤꯗ ꯀꯧꯔꯛꯑꯦ, ꯄꯨꯔꯛꯑꯦ, ꯄꯨꯁꯤꯜꯂꯛꯑꯦ, ꯗꯤꯟꯒꯤꯗꯃꯛꯇꯅꯦꯅ, ꯃꯁꯣꯔꯥꯒꯤꯗꯃꯛꯇꯅꯦꯅ, ꯗꯤꯟꯒꯤ ꯃꯖꯂꯤꯁꯇ ꯌꯥꯎꯔꯨꯔꯒꯦ ꯍꯥꯏꯅ ꯑꯩꯈꯣꯏꯒꯤ ꯑꯆꯤꯟꯕ ꯀꯌꯥ ꯀꯥꯏꯊꯣꯛꯑꯒ ꯑꯜꯂꯥꯍꯅ ꯉꯁꯤ ꯑꯩꯈꯣꯏ ꯃꯐꯝꯁꯤꯗ ꯄꯨꯜꯍꯜꯂꯔꯦꯕ꯫ ꯃꯁꯤꯗ ꯑꯩꯈꯣꯏꯒꯤ ꯐꯪꯒꯗꯧꯔꯤꯕ ꯑꯖꯔꯁꯤꯡ ꯑꯗꯨꯗꯤ ꯑꯩꯈꯣꯏꯅ ꯃꯃꯥꯡꯗꯁꯨ ꯀꯌꯥ ꯀꯌꯥ ꯇꯥꯈ꯭ꯔꯕ ꯉꯥꯛꯇꯅꯤ꯫ ꯑꯩꯈꯣꯏꯅ ꯗꯤꯟꯒꯤꯗꯃꯛꯇ, ꯑꯜꯂꯥꯍꯒꯤ ꯗꯤꯟꯒꯤꯗꯃꯛꯇ ꯑꯩꯒꯤ ꯌꯨꯝꯗꯒꯤ ꯑꯩꯅ ꯃꯇꯝ ꯈꯔ ꯀꯥꯏꯊꯣꯛꯑꯒ ꯂꯥꯛꯄ ꯇꯥꯔꯕꯗꯤ ꯀꯌꯥꯝ ꯌꯥꯝ ꯐꯪꯒꯅꯤ ꯍꯥꯏꯕꯅꯆꯤꯡꯕ ꯑꯗꯣꯝꯗ ꯆꯠꯇꯕꯤꯗ, ꯑꯩꯈꯣꯏꯁꯤ ꯐꯪꯒꯗꯧꯔꯤꯕ ꯑꯖꯔ ꯃꯌꯥꯝꯗꯣ, ꯑꯩꯈꯣꯏꯅ ꯖꯕ ꯇꯛ ꯁꯤ ꯃꯐꯝꯁꯤꯗ ꯂꯩꯔꯤ ꯐꯥꯎꯕ ꯑꯩꯈꯣꯏꯒꯤ ꯅꯥꯃꯥꯏ ꯑꯃꯜꯗ ꯂꯦꯞꯇꯕꯤ ꯅꯦꯀꯤ ꯏꯒꯗꯧꯔꯤꯕ, ꯑꯩꯈꯣꯏꯒꯤ ꯒꯨꯅꯥ ꯀꯣꯛꯀꯗꯧꯔꯤꯕ, ꯑꯩꯈꯣꯏꯒꯤ ꯈꯣꯡꯊꯥꯡ ꯈꯨꯗꯤꯡꯒꯤ ꯅꯦꯀꯤ ꯏꯒꯗꯧꯔꯤꯕ ꯄꯨꯝꯅꯃꯛꯇꯨ ꯐꯪꯒꯅꯦꯕ ꯑꯩꯈꯣꯏꯅ ꯂꯥꯛꯏꯁꯤꯗ꯫ ꯑꯗꯨ ꯃꯍꯥꯛꯅ ꯍꯥꯏꯔꯤꯕꯁꯤꯡ ꯑꯗꯨ ꯑꯩꯈꯣꯏꯗ ꯐꯪꯗꯅꯤꯡꯉꯥꯏꯒꯤꯗꯃꯛꯇ ꯑꯍꯥꯟꯕꯗꯤ ꯃꯥ ꯊꯤꯡꯕ ꯍꯣꯠꯅꯔꯝꯒꯅꯦꯕ ꯑꯩꯈꯣꯏꯗ꯫ ꯑꯩꯈꯣꯏꯅ ꯃꯐꯝꯁꯤꯗ ꯂꯥꯛꯇ꯭ꯔꯤꯉꯩꯒꯤ ꯃꯃꯥꯡꯗ ꯑꯩꯈꯣꯏꯒꯤ ꯏꯃꯥꯡꯗ ꯊꯕꯛ ꯈꯔꯗꯤ ꯂꯥꯛꯑꯝꯒꯅꯦꯕ꯫ ꯀꯅꯥ ꯀꯅꯥꯒꯨꯝꯕꯒꯤ, "ꯏꯁ, ꯑꯩ ꯑꯗꯨꯒꯤ ꯊꯕꯛꯇꯨ ꯇꯧꯒꯗꯕꯅꯦ, ꯑꯩ ꯑꯗꯨꯗꯨ ꯆꯠꯅꯤꯡꯗꯕ ꯄꯣꯛꯑꯝꯕ ꯇꯥꯔꯕꯁꯨ", ꯑꯗꯨ ꯂꯥꯛꯑꯦ, ꯑꯩꯈꯣꯏ ꯉꯁꯤ ꯃꯐꯝꯁꯤꯗ ꯌꯧꯔꯛꯑꯦ꯫ ꯌꯧꯔꯛꯑꯕ ꯃꯇꯨꯡ, ꯌꯧꯔꯛꯇ꯭ꯔꯤꯉꯩ ꯃꯃꯥꯡꯗ ꯃꯥꯅ ꯊꯤꯡꯕ ꯉꯝꯍꯧꯗ꯭ꯔꯕꯅꯤꯅ, ꯃꯐꯝꯁꯤꯗ ꯌꯧꯔꯛꯑꯕ ꯃꯇꯨꯡꯗ ꯃꯍꯥꯛꯀꯤ ꯋꯁꯋꯁꯥ, ꯖꯦꯁꯦ ꯉꯁꯥꯏ ꯅꯃꯥꯖꯒꯤꯗ ꯍꯥꯏꯈꯤꯕꯗꯨ, ꯅꯃꯥꯖꯗ ꯄꯨꯛꯅꯤꯡ ꯆꯪꯍꯟꯗꯕ ꯑꯗꯨꯃꯥꯏꯅ ꯍꯥꯏꯔꯤꯕ ꯃꯐꯝꯁꯤꯗ ꯑꯃꯜꯗ ꯖꯣꯔꯤꯍꯟꯗꯅꯤꯡꯉꯥꯏꯒꯤ ꯀꯣꯁꯤꯁ ꯇꯧꯔꯅꯦꯕ꯫ ꯂꯥꯛꯄ ꯀꯥꯟꯗ ꯊꯤꯡꯕ ꯉꯝꯍꯧꯗ꯭ꯔꯕꯅꯤꯅ, ꯌꯧꯁꯤꯜꯂꯛꯑꯕ ꯃꯇꯨꯡꯗ ꯑꯃꯜꯁꯤꯗ ꯖꯣꯔꯤꯗꯅꯤꯡꯉꯥꯏꯒꯤ, ꯏꯊꯔ ꯎꯊꯔꯗ ꯋꯥꯔꯤ ꯁꯥꯍꯟꯅꯤꯡꯉꯥꯏꯒꯤ ꯊꯣꯛꯑꯒ, ꯀꯩꯁꯨ ꯃꯁꯤꯟ ꯂꯩꯇꯕ ꯄꯣꯠ, ꯑꯩꯅ ꯍꯣꯔꯦꯟꯗ ꯇꯧꯔꯁꯨ ꯌꯥꯕ ꯊꯕꯛꯀꯨꯝꯕ, ꯐꯣꯟ ꯍꯣꯔꯦꯟꯗ ꯀꯅꯥꯒꯨꯝꯕ ꯑꯝꯗ ꯑꯩ ꯋꯥꯔꯤ ꯁꯥꯔꯁꯨ ꯌꯥꯕꯒꯨꯝꯕ, ꯑꯗꯨꯒꯨꯝꯕꯁꯤꯡꯗꯣ ꯑꯩꯒꯤ ꯏꯃꯥꯡꯗ ꯌꯥꯝꯅ ꯏꯝꯄꯣꯔꯇꯦꯟ ꯑꯣꯏꯅ ꯄꯨꯈꯠꯂꯛꯑꯅꯦꯕ ꯑꯩꯒꯤ ꯏꯃꯥꯡꯗ꯫ ꯑꯗꯨꯒ ꯄꯨꯍꯜꯂꯛꯑꯒ ꯑꯩ ꯑꯗꯨ ꯇꯧꯒꯗꯕꯅꯤꯅꯦꯅ꯫ ꯍꯥꯏꯔꯤꯕ ꯑꯃꯜꯁꯤꯗ, ꯂꯩꯔꯤꯕ ꯑꯃꯜꯁꯤꯗ ꯖꯣꯔꯤꯗꯅꯤꯡꯉꯥꯏꯒꯤ ꯃꯥꯅ ꯃꯦꯍꯅꯠ ꯇꯧꯔꯅꯦ꯫ ꯑꯗꯨꯁꯨ ꯉꯝꯗ꯭ꯔꯦꯅꯦ꯫ ꯑꯗꯨꯁꯨ ꯉꯝꯗ꯭ꯔꯦꯕ ꯃꯥꯅ꯫ ꯑꯩꯈꯣꯏ ꯑꯃꯜꯁꯤꯗ ꯖꯣꯔꯤꯔꯒ ꯂꯩꯔꯦ꯫ ꯑꯔꯣꯏꯕꯗ ꯃꯥꯒꯤ ꯃꯦꯍꯅꯠ ꯀꯔꯤ ꯑꯣꯏꯒꯅꯤ ꯍꯥꯏꯕ ꯃꯇꯝꯗ, ꯑꯩꯈꯣꯏꯅ ꯌꯥꯎꯔꯤꯕ ꯑꯃꯜꯗꯨꯗ ꯑꯩꯒꯤ ꯍꯛꯆꯥꯡꯗꯤ ꯌꯥꯎꯍꯟꯒꯅꯤ, ꯑꯩꯒꯤ ꯊꯃꯣꯏ ꯌꯥꯎꯍꯜꯂꯣꯏ꯫ ꯑꯩꯒꯤ ꯍꯛꯆꯥꯡꯗꯤ ꯃꯐꯝꯗꯨꯗ, ꯑꯩꯒꯤ ꯍꯛꯆꯥꯡꯒꯤ ꯗꯥꯁꯥꯁꯦ ꯁꯤꯗꯤ ꯃꯐꯝꯗꯨꯗ ꯐꯝꯍꯟꯒꯅꯦꯕ, ꯑꯗꯨꯗꯨꯒ ꯑꯩꯒꯤ ꯊꯃꯣꯏ, ꯑꯩꯒꯤ ꯋꯥꯈꯜꯁꯤꯅ ꯑꯇꯣꯞꯄ ꯑꯃꯗ ꯄꯨꯊꯣꯛꯑ ꯊꯝꯒꯅꯦꯕ꯫ ꯋꯥꯈꯜꯁꯨ ꯆꯪꯍꯜꯂꯦ, ꯑꯩꯒꯤ ꯋꯥꯈꯜꯁꯤꯁꯨ ꯃꯥꯅ ꯄꯨꯊꯣꯛꯄ ꯉꯝꯗ꯭ꯔꯦꯅꯦ꯫ ꯑꯗꯨꯗꯤ ꯑꯥꯈꯤꯔꯀꯥꯔꯗ ꯃꯥꯅ ꯇꯧꯒꯗꯧꯔꯤꯁꯤ ꯀꯔꯤꯅꯣ ꯍꯥꯏꯕ ꯃꯇꯝꯗ, ꯑꯃꯜꯁꯤ ꯂꯣꯏꯔꯕ ꯃꯇꯨꯡꯗ ꯑꯩꯉꯣꯟꯗ ꯑꯦꯁꯦ ꯀꯣꯏ ꯒꯨꯅꯥ ꯑꯃ ꯑꯩꯉꯣꯟꯗ ꯇꯧꯍꯟꯅꯤꯡꯉꯥꯏꯒꯤ ꯍꯣꯠꯅꯒꯅꯦꯕ꯫ ꯍꯥꯏꯔꯤꯕ ꯒꯨꯅꯥꯗꯨꯒꯤ ꯃꯔꯝꯗꯒꯤ ꯑꯩꯅ ꯉꯁꯤ ꯇꯧꯈ꯭ꯔꯤꯕ ꯑꯃꯜꯁꯤꯡꯁꯤ ꯂꯣꯏꯅ ꯕꯔꯕꯥꯗ ꯑꯣꯏꯈꯤꯅꯤꯡꯉꯥꯏꯒꯤ ꯑꯗꯨꯒꯨꯝꯕ ꯒꯨꯅꯥ ꯑꯃ ꯇꯧꯍꯟꯅꯤꯡꯉꯥꯏ ꯍꯣꯠꯅꯔꯛꯀꯅꯤ꯫ ꯀꯤꯁꯤ ꯚꯤ ꯍꯥꯂꯠꯇ ꯃꯥꯅ ꯑꯩꯈꯣꯏꯕꯨ ꯐ꯭ꯔꯤꯗ ꯊꯥꯗꯣꯛꯑꯣꯏ꯫ ꯑꯗꯨꯅꯗꯤ ꯅꯨꯡꯁꯤꯖꯔꯕ ꯍꯖꯔꯥꯠꯁꯤꯡ, ꯑꯩꯈꯣꯏ ꯅꯈꯣꯏ ꯃꯇꯝ ꯀꯥꯏꯊꯣꯛꯑꯒ ꯂꯥꯛꯏꯕꯅꯤꯅ ꯃꯐꯝꯁꯤꯒꯤ ꯑꯃꯜ ꯈꯨꯗꯤꯡꯃꯛꯇ ꯑꯩꯈꯣꯏ ꯌꯥꯎꯅꯤꯡꯉꯥꯏꯒꯤ ꯍꯣꯠꯅꯁꯦꯕ, ꯏꯟꯁꯥ ꯑꯜꯂꯥꯍ꯫ ꯑꯗꯨꯒ ꯍꯧꯖꯤꯛ ꯍꯧꯖꯤꯛꯀꯤ ꯑꯩꯈꯣꯏꯒꯤ ꯃꯇꯝꯁꯤꯗ ꯑꯁꯨꯃꯥꯏꯅ ꯇꯧꯗꯅ ꯁꯩꯇꯥꯟꯅ ꯑꯩꯈꯣꯏꯕꯨ, ꯑꯜꯂꯥꯍꯅꯗꯤ ꯑꯩꯈꯣꯏꯕꯨ ꯄꯥꯝꯕꯗꯒꯤ, ꯅꯨꯡꯁꯤꯕꯗꯒꯤ, ꯃꯍꯥꯛꯀꯤ ꯗꯤꯟꯒꯤꯗꯃꯛꯇ ꯑꯜꯂꯥꯍꯅ ꯑꯩꯈꯣꯏꯕꯨ ꯀꯕꯨꯜ ꯇꯧꯕꯤꯗꯅ ꯗꯤꯟꯒꯤ ꯃꯖꯂꯤꯁꯇ ꯌꯥꯎꯍꯜꯂꯦ, ꯗꯤꯟꯒꯤ ꯊꯕꯛ ꯊꯧꯔꯝꯒꯤꯗꯃꯛꯇ ꯑꯜꯂꯥꯍꯅ ꯑꯩꯈꯣꯏꯕꯨ ꯇꯧꯕꯤꯔꯦꯕ, ꯀꯕꯨꯜ ꯇꯧꯕꯤꯗꯅ ꯗꯤꯟꯒꯤ ꯊꯕꯛꯁꯤ ꯇꯧꯍꯟꯕꯤꯔꯦꯕ꯫ ꯑꯗꯨ ꯗꯤꯟꯒꯤ ꯊꯕꯛꯁꯤꯗ ꯖꯤꯁ ꯇꯔꯥ ꯍꯥꯟꯅ ꯃꯃꯥꯡꯗ ꯖꯦꯁꯦ ꯗꯤꯟꯒꯤ ꯊꯕꯛꯁꯤꯗ ꯌꯥꯎꯔꯝꯕ ꯊꯋꯥꯏꯗꯣ ꯍꯧꯖꯤꯛꯀꯤ ꯃꯇꯝꯗ ꯑꯩꯈꯣꯏꯅ ꯇꯧꯔꯤꯕ ꯃꯇꯝꯁꯤꯗ ꯑꯗꯨꯒꯤ ꯊꯋꯥꯏꯗꯨ ꯌꯥꯎꯗ꯭ꯔꯦ꯫ ꯖꯦꯁꯦ ꯍꯥꯟꯅ ꯃꯇꯝꯗ ꯅꯨꯃꯤꯠ ꯍꯨꯝꯅꯤ ꯀꯅꯥꯒꯨꯝꯕ ꯑꯃ ꯗꯤꯟꯒꯤꯗꯃꯛꯇꯅꯦꯅ ꯊꯣꯛꯎꯔꯗꯤ ꯍꯜꯂꯛꯄ ꯃꯇꯝꯗ ꯃꯥꯒꯤ ꯃꯄꯨꯟꯁꯤ ꯗꯥꯏꯔꯦꯛ ꯑꯣꯜꯂꯒ ꯂꯥꯛꯏꯌꯦꯕ꯫ ꯍꯧꯖꯤꯛ ꯊꯥ 4 ꯆꯠꯂꯨꯔꯕ ꯃꯇꯨꯡꯗ ꯍꯜꯂꯛꯄ ꯀꯥꯟꯗ ꯅꯨꯃꯤꯠ 4ꯅꯤ ꯁꯨꯕꯗ ꯐꯖꯔꯒꯤ ꯅꯃꯥꯖ ꯁꯣꯟꯕ ꯂꯥꯛꯇꯦꯕ꯫ ꯊꯥ 4 ꯆꯪꯅ ꯃꯀꯣꯏ ꯈꯥꯛꯑꯒ ꯂꯥꯛꯄꯗꯣ ꯃꯊꯪꯒꯤ ꯏꯔꯥꯏ ꯅꯨꯃꯤꯠ ꯌꯧꯔꯛꯄ ꯀꯥꯟꯗ, ꯑꯩꯈꯣꯏꯒꯤ ꯍꯧꯖꯤꯛ ꯀꯣꯏ ꯀꯣꯛꯅꯔꯤꯁꯤ ꯀꯔꯝ ꯀꯥꯟꯗꯅꯣ? ꯏꯔꯥꯏ ꯅꯨꯃꯤꯠꯁꯤꯅꯦꯕ ꯀꯣꯛꯅꯔꯤꯁꯤ ꯃꯔꯝ ꯆꯥꯅ꯫ ꯖꯨꯃꯥ ꯁꯣꯟꯕ ꯆꯠꯂꯝꯗꯥꯏꯁꯤꯗ ꯀꯣꯏ ꯂꯥꯡ ꯀꯣꯛꯊꯣꯛꯑꯒ ꯏꯔꯨ ꯃꯥꯏꯔꯨꯖꯔꯒꯅꯦꯕ ꯖꯨꯃꯥ ꯁꯣꯟꯕ ꯂꯥꯛꯏꯁꯤ꯫ ꯑꯗꯨ ꯊꯥ 4 ꯆꯠꯂꯨꯕꯁꯤ ꯍꯜꯂꯛꯑꯒ ꯃꯊꯪꯒꯤ ꯖꯨꯃꯥ ꯑꯃ ꯌꯧꯔꯛꯄ ꯃꯇꯝꯗ ꯃꯀꯣꯏ ꯀꯣꯛꯊꯣꯛꯑꯒ ꯃꯁꯖꯤꯗꯇ ꯂꯥꯛꯄ ꯍꯧꯔꯦ꯫ ꯀꯔꯥꯏ ꯂꯩꯈ꯭ꯔꯃꯣꯕ ꯑꯩꯈꯣꯏꯒꯤ ꯍꯥꯏꯔꯤꯕ ꯊꯕꯛꯁꯤꯗ ꯐꯪꯒꯗꯕ ꯃꯒꯨꯟꯗꯣ ꯑꯩꯈꯣꯏꯗ ꯉꯁꯤ ꯐꯪꯉꯛꯇ꯭ꯔꯤꯕꯁꯤ ꯀꯔꯤ ꯃꯔꯝꯗꯒꯤꯅꯣ? ꯊꯕꯛꯇꯤ ꯇꯧꯔꯤꯑꯕ, ꯊꯕꯛ ꯇꯧꯕꯒꯤ ꯃꯤ ꯃꯁꯤꯡꯁꯨ ꯌꯥꯝꯅ ꯍꯦꯟꯒꯠꯂꯛꯏꯑꯕ꯫ ꯍꯥꯟꯅ ꯃꯇꯝꯗ ꯑꯩꯈꯣꯏꯅ ꯄꯤꯛꯏꯉꯩ ꯃꯇꯝꯗ ꯊꯥ 4 ꯆꯠꯄ ꯃꯤ ꯊꯤꯕ ꯋꯥꯔꯝꯃꯤ, ꯆꯍꯤꯒꯤ ꯆꯠꯄ ꯃꯤ ꯊꯤꯕ ꯋꯥꯔꯝꯃꯤ꯫ ꯕꯜꯀꯤ ꯖꯤꯂꯥ ꯆꯠꯂꯨꯕ ꯃꯤꯁꯤ ꯈꯨꯜ ꯑꯃꯗ ꯃꯔꯤ, ꯃꯉꯥ, 10ꯗꯤ ꯍꯦꯟꯅ ꯂꯩꯇꯦꯕ꯫ ꯍꯧꯖꯤꯛ ꯍꯔ ꯃꯍꯂꯥꯗ ꯖꯤꯂꯥ ꯋꯥꯂꯥ ꯃꯤꯄꯨꯝ ꯈꯨꯗꯤꯡꯃꯛ, ꯍꯔ ꯃꯍꯂꯥ ꯈꯨꯗꯤꯡꯃꯛꯇ 4 ꯃꯍꯤꯅꯥ ꯋꯥꯂꯥ, ꯁꯥꯜ ꯋꯥꯂꯥ, ꯃꯐꯝ ꯈꯨꯗꯤꯡꯃꯛꯇ ꯂꯩꯔꯦꯕ꯫ ꯑꯗꯨꯕꯨ ꯖꯤꯁ ꯇꯔꯥ ꯊꯕꯛꯁꯤ ꯇꯧꯕ ꯀꯥꯟꯗ ꯑꯩꯈꯣꯏꯗ ꯐꯪꯒꯗꯕ ꯃꯒꯨꯟꯗꯣ ꯉꯁꯤ ꯑꯩꯈꯣꯏꯗ ꯐꯪꯂꯛꯇ꯭ꯔꯤꯕꯁꯤ ꯀꯔꯤ ꯃꯔꯝꯗꯒꯤꯅꯣ ꯍꯥꯏꯕꯗꯨꯅꯦꯕ꯫ ꯃꯁꯤꯒꯤ ꯑꯍꯥꯟꯕ ꯃꯔꯝꯗꯤ ꯀꯔꯤꯅꯣ ꯍꯥꯏꯕ ꯃꯇꯝꯗ, ꯊꯕꯛ ꯑꯁꯤ ꯑꯩꯈꯣꯏꯅ ꯇꯧꯕ ꯃꯇꯝꯗ ꯆꯠꯅꯕꯤꯅꯤ ꯍꯥꯏꯅ ꯈꯜꯂꯒ ꯇꯧꯔꯦꯕ꯫ ꯊꯕꯛꯁꯤ ꯆꯠꯅꯕꯤꯅꯦꯅ ꯈꯜꯂꯒ ꯇꯧꯔꯦꯕ꯫ ꯖꯃꯥꯠ ꯆꯠꯄ ꯑꯣꯏꯔꯕꯁꯨ, ꯖꯃꯥꯠ ꯆꯠꯂꯤꯕ ꯃꯤꯑꯣꯏꯁꯤꯡꯁꯤꯅ ꯀꯔꯤ ꯍꯥꯏꯔꯦ? ꯑꯍꯥꯟꯕꯗ ꯃꯦꯍꯅꯠ ꯇꯧꯔꯦ꯫ ꯃꯦꯍꯅꯠ ꯇꯧꯕ ꯃꯇꯝꯗ ꯆꯠꯅꯤꯡꯗꯕꯒꯤ ꯀꯌꯥ ꯕꯍꯥꯅꯥ ꯇꯧꯔꯦ꯫ ꯑꯗꯨꯒꯤ ꯃꯇꯨꯡꯗ ꯄꯨꯕ ꯇꯥꯔꯁꯨ, "ꯏꯁ, ꯑꯩ ꯍꯟꯗꯛꯇꯤ ꯖꯤꯂꯥ ꯆꯠꯂꯨꯈꯤꯒꯦ"꯫ ꯃꯔꯝꯗꯤ ꯕꯥꯔ ꯕꯥꯔ ꯊꯕꯛꯁꯤ ꯇꯧꯔꯛꯑꯕꯅꯤꯅ ꯊꯕꯛꯁꯤꯒꯤ ꯑꯍꯃꯤꯌꯠꯇꯨ ꯃꯥꯒꯤ ꯊꯃꯣꯏꯗ ꯂꯩꯇ꯭ꯔꯦ, ꯆꯠꯂꯨꯔꯒ ꯍꯜꯂꯛꯑꯒ ꯂꯣꯏꯔꯦ ꯍꯥꯏꯕꯗꯨ꯫ ꯊꯃꯣꯏ ꯁꯦꯡꯅ ꯊꯕꯛꯁꯦ ꯁꯤꯒꯤꯁꯤꯗ ꯇꯧꯗ꯭ꯔꯦꯕ, ꯆꯠꯅꯕꯤ ꯑꯣꯏꯅ ꯇꯧꯔꯦ꯫ ꯖꯦꯁꯦ ꯍꯧꯖꯤꯛ ꯍꯧꯖꯤꯛ ꯃꯍꯂꯥꯗ ꯒꯁ ꯇꯧꯕ ꯑꯣꯏꯔꯁꯨ, ꯒꯁ ꯇꯧꯔꯤꯕꯗꯣ ꯆꯠꯅꯕꯤꯅꯦꯅꯅꯦꯕ ꯒꯁ ꯇꯧꯔꯤꯁꯦ꯫ ꯖꯤꯁ ꯇꯔꯥ ꯒꯁ ꯇꯧꯕ ꯃꯇꯝꯗ ꯂꯩꯔꯤꯕ ꯎꯁꯨꯜ ꯑꯗꯥꯕꯇꯨꯗ ꯃꯄꯨꯡ ꯐꯥꯅ ꯇꯧꯕ ꯇꯥꯔꯒꯗꯤ ꯑꯗꯨꯒꯤ ꯃꯇꯤꯛ ꯃꯒꯨꯟꯗꯨ ꯐꯪꯒꯗꯕꯅꯦꯕ꯫ ꯑꯗꯣ ꯑꯩꯈꯣꯏꯅ ꯇꯧꯗꯕꯅꯤꯅ ꯑꯗꯨꯒꯤ ꯃꯇꯤꯛ ꯃꯒꯨꯟꯗꯨ ꯐꯪꯗ꯭ꯔꯦ꯫ ꯖꯃꯥꯠ ꯆꯠꯂꯦ, ꯑꯩꯈꯣꯏ ꯃꯣꯕꯥꯏꯜ ꯄꯨꯔꯒ ꯆꯠꯂꯦ꯫ ꯑꯩꯒꯤ ꯍꯔ ꯖꯔꯨꯔꯠ ꯈꯨꯗꯤꯡꯃꯛ ꯏꯃꯨꯡ ꯃꯅꯨꯡꯒ ꯂꯣꯏꯅ ꯋꯥꯔꯤ ꯁꯥꯟꯅꯔꯤꯑꯕ꯫ ꯑꯍꯤꯡ ꯄꯨꯡ 10 ꯇꯧꯔꯁꯨ, "ꯑꯦ, ꯑꯗꯨ ꯇꯧꯖꯜꯂꯣ, ꯑꯗꯨ ꯇꯧ, ꯀꯔꯤ ꯌꯦꯟꯖꯥꯡ ꯊꯣꯡꯒꯗꯕꯅꯣꯅ?" ꯌꯨꯝꯗꯒꯤ ꯍꯪꯉꯛꯑꯦꯕ, "ꯑꯦ, ꯑꯗꯨ ꯌꯦꯟꯖꯥꯡꯗꯨ ꯊꯣꯡꯖꯜꯂꯣꯅ"꯫ ꯍꯔ ꯊꯕꯛ ꯈꯨꯗꯤꯡꯃꯛꯁꯤ, ꯖꯦꯁꯦ ꯑꯩꯅ ꯖꯃꯥꯠ ꯊꯣꯛꯂꯛꯄꯗꯒꯤꯅ ꯑꯩꯅ ꯍꯟꯐꯧꯁꯦ, ꯑꯩ ꯌꯨꯝꯗ ꯂꯩꯕꯒ ꯆꯞ ꯃꯥꯟꯅꯅ ꯑꯩꯒ ꯂꯣꯏꯅ ꯃꯔꯤ ꯐꯥꯎꯅꯔꯤ꯫ ꯀꯣꯏ ꯀꯨꯔꯕꯥꯅꯤ ꯑꯃ ꯐꯥꯎꯕ ꯑꯩꯅ ꯁꯤꯒꯤ ꯊꯕꯛꯀꯤꯁꯤꯗꯃꯛꯇ ꯄꯤꯗ꯭ꯔꯤꯑꯕ꯫ ꯑꯗꯨꯅ ꯃꯔꯝ ꯑꯣꯏꯔꯒ ꯉꯁꯤ ꯑꯩꯒꯤ ꯊꯃꯣꯏꯗ ꯊꯕꯛ ꯑꯁꯤꯒꯤ ꯑꯍꯃꯤꯌꯠ ꯃꯇꯤꯛ ꯃꯒꯨꯟꯁꯤ ꯂꯥꯛꯇꯕꯅꯦꯕ꯫ ꯍꯥꯟꯅ ꯃꯇꯝꯗ ꯆꯠꯂꯝꯃꯤꯕ ꯖꯃꯥꯠꯁꯤꯡꯁꯤꯗꯤ ꯖꯃꯥꯠ ꯊꯣꯛꯅꯤꯡꯉꯥꯏꯒꯤꯗꯃꯛꯇꯅꯦꯅ ꯊꯣꯛꯂꯛꯈꯤꯕ ꯅꯨꯃꯤꯠꯇꯨꯗꯒꯤꯅ ꯍꯟꯕ ꯅꯨꯃꯤꯠ ꯐꯥꯎꯕꯁꯤ ꯃꯌꯨꯝꯗ ꯀꯔꯤ ꯇꯧꯔꯤꯅꯣ, ꯀꯔꯤꯅꯣ, ꯀꯔꯤ ꯑꯃ ꯐꯥꯎꯕ ꯃꯔꯤ ꯂꯩꯅꯕ ꯅꯠꯇ꯭ꯔꯦꯕ꯫ ꯑꯃꯁꯨꯡ ꯖꯃꯥꯠꯇꯨꯗ ꯂꯩꯔꯕ ꯃꯇꯨꯡꯗꯁꯨ ꯃꯗꯨꯗ ꯃꯈꯣꯏꯒꯤ ꯇꯧꯐꯝ ꯊꯣꯛꯄ ꯊꯕꯛꯁꯤꯡꯗꯣ ꯎꯁꯨꯜ ꯑꯃꯁꯨꯡ ꯑꯥꯗꯥꯕꯀꯤ ꯁꯥꯠꯇ ꯃꯄꯨꯡ ꯐꯥꯅ ꯇꯧꯔꯒ ꯂꯥꯛꯄ, ꯑꯗꯨꯅ ꯃꯔꯝ ꯑꯣꯏꯔꯒ ꯊꯕꯛꯇꯨꯒꯤ ꯀꯥꯟꯅꯕꯗꯨ ꯄꯨꯔꯒ ꯍꯟꯕ꯫ ꯑꯗꯨꯒ ꯎꯁꯨꯜ ꯑꯥꯗꯥꯕꯅꯦꯗꯤ ꯎꯁꯨꯜꯗꯨꯗꯗꯤ ꯑꯗꯨꯝ ꯆꯠꯄ, ꯊꯃꯣꯏꯅ ꯆꯪꯗꯕ, ꯆꯠꯅꯕꯤꯅꯦꯅ ꯇꯧꯕ꯫ ꯑꯗꯨꯅ ꯃꯔꯝ ꯑꯣꯏꯔꯒ ꯉꯁꯤ ꯑꯩꯈꯣꯏꯒꯤ ꯊꯕꯛꯁꯤꯗꯒꯤ ꯀꯥꯟꯅꯕ ꯑꯩꯈꯣꯏꯗ ꯐꯪꯉꯛꯇ꯭ꯔꯤꯕꯅꯦꯕ꯫ ꯁꯨꯃꯥꯏꯅ ꯇꯧꯗꯅ ꯍꯔ ꯊꯕꯛ ꯈꯨꯗꯤꯡꯃꯛꯇ ꯑꯩꯈꯣꯏꯗꯒꯤ ꯉꯁꯤ ꯍꯟꯊꯔꯛꯂꯤꯕ ꯑꯁꯦ ꯈ꯭ꯋꯥꯏꯒꯤ ꯃꯔꯨ ꯑꯣꯏꯕ ꯖꯠꯗꯤ ꯀꯔꯤꯅꯣ ꯍꯥꯏꯕ ꯃꯇꯝꯗ, ꯑꯩꯈꯣꯏꯅ ꯇꯧꯔꯤꯕ ꯍꯔ ꯊꯕꯛ ꯈꯨꯗꯤꯡꯃꯛ ꯑꯗꯣ ꯑꯗꯨꯗꯨꯒꯤ ꯃꯄꯨꯡ ꯐꯥꯅ ꯇꯧꯐꯝ ꯊꯣꯛꯄ ꯅꯤꯌꯣꯝ, ꯖꯤꯁ ꯇꯔꯥ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯇꯧꯔꯝꯂꯤꯕ ꯑꯃꯗꯤ ꯁꯍꯥꯕꯥ ꯀꯤꯔꯥꯝꯁꯤꯡꯅ ꯇꯧꯔꯝꯂꯤꯕ ꯑꯗꯨꯒ ꯆꯞ ꯃꯥꯟꯅꯅ ꯑꯩꯈꯣꯏꯅ ꯇꯧꯗꯕꯗꯒꯤꯅꯦ꯫ ꯕꯍꯔꯍꯥꯜ, ꯑꯗꯨꯒ ꯆꯞ ꯃꯥꯟꯅꯅ ꯇꯧꯕ ꯇꯥꯔꯕꯁꯨ, ꯖꯤꯁ ꯇꯔꯥ ꯃꯈꯣꯏꯒꯤ ꯊꯃꯣꯏꯗ ꯆꯪꯈ꯭ꯔꯤꯕ, ꯃꯈꯣꯏꯒꯤ ꯊꯃꯣꯏ ꯌꯥꯎꯅ ꯇꯧꯈꯤꯕꯗꯣ, ꯃꯗꯨ ꯑꯩꯈꯣꯏꯗꯒꯤ ꯕꯤꯜꯀꯨꯜ ꯂꯥꯞꯅ ꯂꯩꯈ꯭ꯔꯦ꯫ ꯇꯣ ꯅꯨꯡꯁꯤꯖꯔꯕ ꯍꯖꯔꯥꯠꯁꯤꯡ, ꯑꯩꯈꯣꯏ ꯈꯨꯗꯤꯡꯃꯛꯀꯤ ꯍꯔ ꯊꯕꯛ ꯈꯨꯗꯤꯡꯃꯛꯁꯦ, ꯃꯁꯤꯒꯤꯁꯤ ꯑꯩꯈꯣꯏ ꯊꯃꯣꯏ ꯁꯦꯡꯅ ꯄꯨꯛꯅꯤꯡꯗꯒꯤ ꯊꯣꯛꯄꯒ ꯑꯄꯥꯝꯕꯒ ꯂꯣꯏꯅꯅ ꯇꯧꯕ ꯇꯥꯔꯕꯗꯤ, ꯑꯩꯈꯣꯏ ꯊꯕꯛ ꯈꯨꯗꯤꯡꯃꯛꯁꯤ ꯂꯣꯏꯅ ꯅꯨꯡꯉꯥꯏꯕ ꯑꯣꯏꯒꯅꯤ꯫ ꯀꯅꯥꯒꯨꯝꯕ ꯃꯤ ꯑꯃ ꯁꯥꯟꯅꯕ ꯈꯣꯠꯅꯕꯗ ꯌꯥꯝ ꯄꯥꯝꯕ ꯃꯤ ꯑꯃ ꯐꯨꯠꯕꯣꯜ ꯁꯥꯟꯅꯔꯦꯕ꯫ ꯃꯍꯥꯛꯁꯤꯅ ꯐꯨꯠꯕꯣꯜ ꯁꯥꯟꯅꯕ ꯃꯇꯝꯗ ꯃꯥꯒꯤ ꯃꯁꯥꯗꯒꯤ ꯍꯨꯃꯥꯡ ꯇꯞ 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 ꯇꯥꯒꯅꯦꯕ꯫ ꯃꯥꯅ ꯆꯦꯟꯕꯗꯒꯤ ꯋꯥꯒꯅꯦꯕ, ꯃꯉꯣꯟꯗ ꯌꯥꯝꯅ ꯋꯥꯒꯅꯦꯕ꯫ ꯍꯥꯏꯔꯤ ꯃꯤꯗꯣ ꯑꯩ ꯀꯧꯁꯤꯜꯂꯒ ꯍꯪꯁꯦꯕ, "ꯚꯥꯏ, ꯅꯪ ꯁꯥꯟꯅꯔꯤꯁꯤ ꯋꯥꯕ꯭ꯔꯥ?" ꯍꯥꯏꯅ ꯍꯪꯒꯅꯦꯕ꯫ ꯃꯥ ꯍꯥꯏꯒꯅꯤ, "ꯚꯥꯔꯥ, ꯑꯩ ꯌꯥꯝ ꯋꯥꯏꯅ" ꯍꯥꯏꯒꯅꯤ꯫ ꯑꯗꯨ ꯋꯥꯔꯗꯤ ꯇꯣꯛꯊꯣꯛꯑꯣꯅꯦꯅ ꯍꯥꯏꯕ ꯀꯥꯟꯗ ꯑꯃꯨꯛ ꯃꯥ ꯀꯔꯤ ꯍꯥꯏꯒꯅꯤ? "ꯀꯩꯗꯧꯕꯩ ꯇꯣꯛꯇꯕꯅꯣ? ꯑꯩ ꯄꯥꯝꯕꯒꯤꯅꯤ ꯁꯥꯟꯅꯔꯤꯁꯦ" ꯍꯥꯏꯒꯅꯤ꯫ ꯑꯗꯨ ꯃꯥꯒꯤ ꯑꯋꯥꯕꯗꯨ ꯃꯉꯣꯟꯗ ꯑꯋꯥꯕꯅꯦꯅ ꯂꯧꯗꯦꯕ꯫ ꯋꯥꯔꯤꯕꯗꯨ ꯃꯥꯒꯤꯗꯃꯛꯇ ꯅꯨꯡꯉꯥꯏꯕꯅꯦꯕ꯫ ꯀꯔꯤꯒꯤꯗꯃꯛꯇꯅꯣ ꯑꯋꯥꯕꯗꯨ ꯃꯥꯒꯤ ꯅꯨꯡꯉꯥꯏꯕ ꯑꯣꯏꯔꯤꯕꯁꯤ? ꯃꯥꯅ ꯐꯨꯠꯕꯣꯜꯗꯨ ꯁꯥꯟꯅꯕꯗꯨ ꯄꯥꯝꯕꯒꯤꯗꯃꯛꯇꯅꯦꯕ, ꯃꯥꯒꯤ ꯊꯃꯣꯏꯗ ꯑꯄꯥꯝꯕꯗꯨ ꯂꯩꯕꯒꯤꯗꯃꯛꯇꯅꯦꯕ꯫ ꯍꯥꯏꯔꯤꯕ ꯑꯋꯥꯕꯗꯨ ꯃꯉꯣꯟꯗ ꯑꯋꯥꯕ ꯅꯠꯇꯦꯕ꯫ ꯑꯩꯈꯣꯏꯅ ꯎꯕ ꯀꯥꯟꯗ ꯋꯥꯅ ꯎꯔꯕꯁꯨ ꯃꯥꯒꯤꯗꯃꯛꯇ ꯅꯨꯡꯉꯥꯏꯕꯅꯦꯕ꯫ ꯑꯗꯨꯝꯅꯦꯕ ꯃꯥꯅ ꯇꯣꯛꯑꯣ ꯌꯥꯗꯦ꯫ ꯑꯗꯨꯃꯥꯏꯅ ꯇꯧꯗꯅ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯅꯃꯥꯖ ꯁꯣꯟꯅꯤꯡꯉꯥꯏꯒꯤꯗꯃꯛꯇ ꯂꯦꯞꯈꯤꯕꯁꯦ, ꯁꯤꯒꯤꯁꯤ ꯀꯌꯥꯝ ꯀꯨꯏꯅ ꯂꯦꯞꯄꯒꯦ ꯍꯥꯏꯕ ꯃꯇꯝꯗ, ꯑꯜꯂꯥꯍꯒꯤ ꯔꯁꯨꯜꯒꯤ ꯃꯈꯣꯡꯁꯦ ꯁꯤꯒꯤꯁꯤꯗ ꯏꯁꯤ ꯖꯃꯥ ꯇꯧꯁꯤꯜꯂꯛꯇꯅ ꯀꯨꯏꯅ ꯂꯦꯞꯍꯟꯕꯗꯒꯤ ꯃꯈꯣꯡꯁꯤ ꯁꯨꯛ ꯁꯨꯛ ꯆꯥꯎꯅ ꯄꯣꯝꯈꯠꯂꯤꯃꯦꯕ꯫ ꯂꯦꯞꯄꯁꯤ, ꯀꯨꯏꯅ ꯂꯦꯞꯄꯁꯤ ꯃꯈꯣꯡꯁꯤ ꯄꯣꯝꯃꯤꯃꯦꯕ꯫ ꯑꯗꯨ ꯅꯪ ꯅꯈꯣꯡ ꯄꯣꯝꯃꯤꯕꯁꯤ ꯀꯔꯤꯒꯤꯅꯣ? ꯇꯣꯛꯊꯣꯛꯑꯣ ꯍꯥꯏꯕꯗꯤ ꯇꯣꯛꯑꯣ ꯌꯥꯔꯣꯏꯕ꯫ ꯀꯔꯤꯒꯤꯅꯣ? ꯁꯤ ꯑꯩꯅ ꯄꯥꯝꯕꯗꯒꯤꯅꯦꯕ꯫ ꯃꯔꯝꯗꯤ ꯑꯩꯈꯣꯏꯅ ꯎꯕꯗ ꯋꯥꯅ ꯎꯔꯕꯁꯨ, ꯑꯜꯂꯥꯍꯒꯤ ꯔꯁꯨꯜꯒꯤꯗꯃꯛꯇꯗꯤ ꯑꯜꯂꯥꯍꯒꯤ ꯃꯃꯥꯡꯗ ꯂꯦꯞꯄ ꯑꯗꯣ ꯃꯥꯒꯤꯗꯃꯛꯇ ꯍꯔꯥꯎꯕ ꯑꯣꯏꯕꯅꯤꯅ, ꯉꯁꯥꯏꯒꯤ ꯐꯨꯠꯕꯣꯜ ꯁꯥꯟꯅꯕ ꯃꯤꯗ ꯇꯣꯛꯑꯣ ꯍꯥꯏꯕ ꯀꯥꯟꯗ ꯅꯨꯡꯉꯥꯏꯕꯅꯦ ꯍꯥꯏꯔꯤꯗꯣ, ꯑꯗꯨꯃꯥꯏꯅ ꯑꯜꯂꯥꯍꯒꯤ ꯔꯁꯨꯜꯅꯁꯨ ꯑꯩꯅ ꯂꯦꯞꯄꯤꯁꯤꯗ ꯑꯩꯒꯤ ꯈꯣꯡ ꯄꯣꯝꯈꯠꯂꯤꯁꯤꯁꯨ ꯑꯩꯒꯤꯗꯤ ꯅꯨꯡꯉꯥꯏꯕꯅꯤ ꯁꯤꯅꯦ꯫ ꯑꯗꯨꯒꯤ ꯄꯣꯠꯇꯣ ꯑꯩꯈꯣꯏꯒꯤ ꯊꯃꯣꯏꯗ ꯀꯌꯥꯝ ꯌꯥꯝꯅ ꯌꯥꯎꯔꯤꯕꯒꯦ ꯍꯥꯏꯕ ꯑꯁꯦ ꯑꯩꯒꯤ ꯊꯃꯣꯏꯗ ꯑꯝꯇꯪ ꯑꯩꯈꯣꯏ ꯃꯨꯟꯅ ꯌꯦꯡꯁꯤ꯫ ꯀꯌꯥ ꯑꯩ ꯑꯆꯤꯟꯕ ꯀꯌꯥ ꯂꯩꯕ ꯇꯥꯔꯕꯁꯨ ꯑꯜꯂꯥꯍꯒꯤ ꯗꯤꯟꯒꯤꯗꯃꯛꯇꯅꯦꯅ ꯑꯩ ꯀꯥꯏꯊꯣꯛꯄ ꯉꯝꯂꯤꯕ꯭ꯔꯥ? ꯗꯨꯅꯤꯌꯥꯒꯤ ꯑꯆꯤꯟꯕ ꯊꯕꯛ ꯑꯃ ꯑꯩꯒꯤ ꯃꯥꯡꯗ ꯂꯥꯛꯑꯕ, ꯑꯃꯗꯤ ꯁꯣꯝꯅ ꯃꯣꯖꯤꯟꯅ ꯍꯩꯌꯥ ꯑꯂ ꯁꯣꯂꯥ, ꯍꯩꯌꯥ ꯑꯂꯜ ꯐꯂꯥ ꯍꯥꯏꯔꯛꯑꯕ, ꯑꯅꯤꯁꯤꯗ ꯑꯩ ꯑꯆꯤꯟꯕ ꯑꯣꯏꯅꯤꯡꯕ ꯑꯣꯏꯁꯅꯨ ꯊꯥꯗꯣꯛꯑꯝꯃꯒ ꯅꯃꯥꯖꯀꯤꯗꯃꯛꯇ ꯑꯩ ꯆꯪꯉꯤꯕ꯭ꯔꯥ? ꯅꯠꯇ꯭ꯔꯒꯅ ꯑꯩ ꯅꯃꯥꯖꯁꯤ ꯀꯣꯟꯅ ꯁꯣꯜꯂꯒꯦ, ꯗꯨꯅꯤꯌꯥꯒꯤ ꯊꯕꯛꯁꯤ ꯍꯥꯟꯅ ꯇꯧꯊꯣꯛꯑꯝꯃꯒꯦꯅ ꯈꯜꯂꯤꯕ꯭ꯔꯥ? ꯁꯤ ꯑꯩ ꯏꯁꯥꯅ ꯑꯝꯇꯪ ꯈꯟꯊꯔꯒ ꯌꯦꯡꯁꯤ꯫ ꯀꯌꯥꯝ ꯌꯥꯝꯅ ꯑꯩꯒꯤ ꯊꯃꯣꯏꯗ ꯏꯃꯥꯟ ꯌꯥꯎꯔꯤꯕꯒꯦ ꯍꯥꯏꯕꯁꯦ꯫ ꯇꯣ ꯅꯨꯡꯁꯤꯖꯔꯕ ꯍꯖꯔꯥꯠꯁꯤꯡ, ꯉꯁꯤ ꯑꯩꯈꯣꯏ ꯅꯈꯣꯏꯕꯨ ꯃꯁꯖꯤꯗꯇ ꯑꯜꯂꯥꯍꯒꯤ ꯗꯤꯟꯒꯤꯗꯃꯛꯇ ꯃꯁꯖꯤꯗꯀꯤ ꯃꯥꯏꯀꯩꯗ ꯄꯨꯁꯤꯜꯂꯛꯄ ꯉꯝꯗ꯭ꯔꯕ ꯑꯩꯒꯤ ꯏꯃꯥꯟꯁꯤꯅ ꯀꯔꯝ ꯍꯥꯏꯅꯅꯣꯕ ꯑꯩꯕꯨ ꯍꯌꯦꯡ ꯖꯟꯅꯠꯇ ꯄꯨꯈꯠꯂꯨꯒꯗꯧꯔꯤꯕꯁꯦ? ꯑꯩꯈꯣꯏ ꯃꯨꯟꯅ ꯈꯟꯊꯁꯦ꯫ ꯑꯗꯨꯅ ꯑꯩꯈꯣꯏꯅ ꯇꯧꯔꯤꯕ ꯍꯔ ꯊꯕꯛ ꯊꯧꯔꯝ ꯈꯨꯗꯤꯡꯃꯛꯁꯦ ꯑꯍꯥꯟꯕꯗ ꯑꯩꯈꯣꯏ ꯊꯃꯣꯏ ꯁꯦꯡꯅ, ꯊꯃꯣꯏ ꯃꯅꯨꯡꯗꯒꯤ ꯇꯧꯕ ꯇꯥꯏ꯫ ꯑꯩꯒꯤ ꯊꯃꯣꯏꯗ ꯃꯁꯤꯒꯤ ꯑꯄꯥꯝꯕ ꯌꯥꯎꯍꯟꯈꯤꯕ ꯇꯥꯏ꯫ ꯑꯩꯒꯤ ꯊꯃꯣꯏꯗ ꯑꯄꯥꯝꯕ ꯌꯥꯎꯈꯤꯕ ꯇꯥꯔꯕꯗꯤ, ꯑꯩꯅ ꯑꯜꯂꯥꯍꯒꯤ ꯗꯤꯟꯒꯤꯗꯃꯛꯇ ꯖꯤꯇꯅꯦ ꯚꯤ ꯀꯨꯔꯕꯥꯅꯤ ꯄꯤꯔꯕꯁꯨ, ꯀꯨꯔꯕꯥꯅꯤ ꯄꯤꯔꯤꯕ ꯃꯈꯣꯏ ꯑꯩꯉꯣꯟꯗ ꯍꯦꯟꯅ ꯅꯨꯡꯉꯥꯏꯕ ꯄꯣꯛꯀꯅꯤ, ꯀꯨꯔꯕꯥꯅꯤ ꯄꯤꯔꯤꯕ ꯃꯈꯣꯏ ꯑꯩꯉꯣꯟꯗ ꯅꯨꯡꯉꯥꯏꯕ ꯄꯣꯛꯀꯅꯤ꯫ ꯑꯗꯨꯒ ꯑꯩꯒꯤ ꯊꯃꯣꯏꯗ ꯃꯁꯤꯒꯤ ꯑꯄꯥꯝꯕ ꯌꯥꯎꯗ꯭ꯔꯕ, ꯑꯩꯒꯤ ꯊꯃꯣꯏꯗ ꯗꯤꯟꯒꯤ ꯑꯍꯃꯤꯌꯠꯁꯤ ꯂꯩꯇꯕ ꯇꯥꯔꯕ, ꯑꯗꯨ ꯑꯣꯏꯔꯗꯤ ꯃꯤꯁꯨ ꯇꯧꯅꯔꯤꯅ ꯑꯩꯁꯨ ꯇꯧꯕ ꯇꯥꯔꯕ, ꯅꯠꯇ꯭ꯔꯒꯅ ꯑꯩ ꯇꯧꯗ꯭ꯔꯒꯗꯤ ꯀꯅꯥꯅ ꯇꯧꯗꯣꯏꯅꯣꯅ ꯇꯧꯕ ꯇꯥꯔꯕ, ꯑꯃꯛ ꯅꯠꯇ꯭ꯔꯒ ꯑꯃꯛꯇꯤ ꯍꯥꯏꯔꯤꯕ ꯊꯕꯛꯁꯦ ꯑꯩꯒꯤꯗꯃꯛꯇ ꯄꯣꯠꯂꯨꯝ ꯑꯣꯏꯔꯛꯀꯅꯦꯕ꯫ ꯉꯁꯤ ꯑꯣꯏꯗ꯭ꯔꯁꯨ, ꯍꯌꯦꯡ ꯑꯣꯏꯗ꯭ꯔꯁꯨ, ꯍꯪꯆꯤꯠ ꯑꯣꯏꯗ꯭ꯔꯁꯨ, ꯑꯃꯛ ꯅꯠꯇ꯭ꯔꯒ ꯑꯃꯛꯇꯤ ꯑꯩꯒꯤ ꯏꯊꯛꯇ ꯄꯣꯠꯂꯨꯝ ꯑꯣꯏꯔꯛꯀꯅꯦꯕ꯫ ꯖꯕ ꯑꯩꯒꯤ ꯏꯊꯛꯇ ꯄꯣꯠꯂꯨꯝ ꯑꯣꯏꯔꯛꯄ ꯇꯥꯔꯒꯗꯤ ꯑꯩ ꯊꯕꯛꯁꯤꯗꯒꯤ ꯇꯞ ꯇꯞ ꯂꯩꯊꯣꯔꯛꯑꯅꯤ, ꯂꯥꯞꯊꯣꯔꯛꯑꯅꯦꯕ꯫ ꯑꯗꯨꯅꯅꯦꯕ ꯉꯁꯤ ꯗꯤꯟꯒꯤ ꯊꯕꯛ ꯇꯧꯔꯝꯕ ꯃꯤꯑꯣꯏ ꯀꯌꯥ, ꯑꯩꯈꯣꯏꯒꯤ ꯖꯤꯝꯃꯦꯗꯥꯔ ꯍꯖꯔꯥꯠꯁꯤꯡꯅ ꯍꯥꯏꯗꯅ, ꯁꯥꯜ ꯆꯠꯂꯨꯔꯦ, ꯑꯗꯨ ꯆꯠꯂꯨꯔꯦ, 4 ꯃꯍꯤꯅꯥ ꯆꯠꯂꯨꯔꯦ, ꯊꯕꯛꯇꯤ ꯇꯧꯗꯦ, ꯑꯗꯨ ꯆꯠꯂꯨꯔꯦ, ꯊꯕꯛꯇꯗꯤ ꯖꯣꯔꯤꯗꯦ, ꯊꯕꯛꯇꯗꯤ ꯖꯣꯔꯤꯗꯦ, ꯊꯕꯛꯇꯗꯤ ꯖꯣꯔꯤꯗꯦ ꯍꯥꯏꯔꯤꯕꯁꯤꯡꯁꯤ ꯀꯔꯤꯒꯤꯅꯣ? ꯉꯁꯥꯏꯒꯤ ꯊꯕꯛꯇ ꯖꯣꯔꯤꯔꯤꯉꯩꯒꯤ ꯃꯅꯨꯡꯗꯨꯗ ꯃꯥꯒꯤ ꯊꯃꯣꯏꯗ ꯍꯥꯏꯔꯤꯕ ꯊꯕꯛꯁꯤꯒꯤ ꯑꯍꯃꯤꯌꯠ ꯌꯥꯎꯈꯤꯗꯕꯗꯒꯤꯅꯦꯕ ꯊꯕꯛꯇꯒꯤ ꯍꯜꯂꯒ ꯂꯥꯞꯊꯣꯛꯈ꯭ꯔꯤꯁꯦ꯫ ꯃꯔꯝꯗꯤ ꯇꯧꯔꯤꯕ ꯊꯕꯛꯁꯤ ꯃꯥꯒꯤ ꯃꯊꯛꯇ ꯄꯣꯠꯂꯨꯝ ꯑꯣꯏꯅ ꯎꯔꯤꯑꯕ꯫ ꯄꯣꯠꯂꯨꯝ ꯑꯣꯏꯅ ꯎꯕ ꯇꯥꯔꯒꯗꯤ ꯄꯣꯠꯂꯨꯝꯁꯤ ꯀꯌꯥꯝ ꯀꯨꯏꯅꯅꯣꯕ ꯊꯥꯡꯒꯠꯂꯒ ꯆꯠꯀꯗꯧꯔꯤꯁꯤ? ꯑꯗꯨꯅ ꯑꯗꯨꯝ ꯑꯃꯨꯛ ꯅꯠꯇ꯭ꯔ ꯑꯃꯨꯛꯇꯤ ꯊꯥꯗꯣꯔꯛꯄ ꯇꯥꯕꯅꯤ꯫ ꯑꯗꯨꯅꯅꯤ ꯉꯁꯤ ꯗꯤꯟꯗꯒꯤ ꯇꯞꯅ ꯇꯞꯅ ꯂꯥꯞꯊꯣꯔꯛꯏꯕ ꯃꯌꯥꯝꯁꯤ꯫ ꯗꯤꯟꯁꯤꯗꯒꯤ ꯑꯩꯈꯣꯏ ꯁꯨꯛꯂꯦꯡ ꯂꯦꯡꯗꯅ ꯈꯣꯡꯐꯝ ꯆꯦꯠꯅ ꯂꯥꯛꯁꯤꯜꯂꯒ ꯂꯩꯒꯦ ꯍꯥꯏꯕ ꯇꯥꯔꯒꯗꯤ, ꯗꯤꯟꯒꯤ ꯑꯍꯃꯤꯌꯠ, ꯃꯥꯒꯤ ꯃꯇꯤꯛ ꯃꯒꯨꯟꯁꯦ ꯑꯩꯒꯤ ꯊꯃꯣꯏꯗ ꯃꯄꯨꯡ ꯐꯥꯅ ꯂꯩꯍꯟꯕ ꯇꯥꯔꯦ꯫ ꯑꯗꯨ ꯂꯩꯕ ꯇꯥꯔꯒꯗꯤ ꯑꯩꯉꯣꯟꯗ ꯗꯤꯟꯒꯤ ꯍꯔ ꯑꯋꯥꯕ ꯊꯕꯛ ꯈꯨꯗꯤꯡꯃꯛ ꯄꯣꯠꯂꯨꯝ ꯑꯣꯏꯅ ꯎꯔꯔꯣꯏ꯫ ꯑꯩ ꯌꯥꯝ ꯌꯥꯡꯅ ꯑꯩꯒꯤ ꯑꯄꯥꯝꯕꯒ ꯂꯣꯏꯅꯅ ꯇꯧꯈ꯭ꯔꯅꯦꯕ꯫ ꯁꯍꯥꯕꯥꯏ ꯀꯤꯔꯥꯝꯁꯤꯡꯅ ꯆꯔꯥ ꯆꯥꯕ ꯈꯔ, ꯆꯥꯗꯕ ꯈꯔ, ꯃꯌꯨꯝ ꯂꯩꯕ ꯈꯔ, ꯂꯩꯇꯕ ꯈꯔ, ꯑꯜꯂꯥꯍꯒꯤ ꯗꯤꯟꯒꯤꯗꯃꯛꯇꯅꯦ ꯍꯥꯏꯔꯕꯗꯤ ꯍꯨꯟꯗꯣꯛ ꯍꯨꯟꯗꯣꯛꯑꯝꯃꯒ ꯆꯠꯈꯤꯕ ꯋꯥꯔꯤꯁꯤꯡꯁꯦ ꯍꯧꯖꯤꯛ ꯑꯩꯈꯣꯏꯅ ꯇꯥꯕ ꯃꯇꯝꯗꯗꯤ "क्या ऐसा भी होता है क्या? ꯁꯨꯃꯥꯏꯅꯁꯨ ꯑꯣꯏꯔꯝꯕ ꯖꯥꯠꯂꯥ?" ꯍꯥꯏꯅ ꯈꯜꯂꯦꯕ ꯑꯩꯈꯣꯏꯗ꯫ ꯍꯥꯏꯕꯗꯤ ꯊꯥꯖꯕ ꯐꯥꯎꯕ ꯋꯥꯠꯂꯦꯕ ꯋꯥꯔꯤꯗꯨ ꯇꯥꯕ ꯃꯇꯝꯗ꯫ ꯀꯔꯤꯒꯤꯅꯣ? ꯑꯗꯨꯒꯤ ꯀꯨꯔꯕꯥꯅꯤꯁꯤꯡꯗꯨꯗꯒꯤ ꯌꯥꯝꯅ ꯂꯥꯞꯅ ꯂꯩꯈꯤꯕ ꯑꯩꯈꯣꯏꯁꯦ꯫ ꯑꯗꯨꯅ ꯃꯈꯣꯏꯒꯤꯗꯃꯛꯇꯗꯤ ꯃꯗꯨ ꯇꯧꯕꯗ ꯑꯗꯨꯛꯀꯤ ꯃꯇꯤꯛ ꯑꯔꯥꯏꯕ ꯑꯣꯏꯈꯤꯑꯕ꯫ ꯀꯔꯤꯒꯤꯅꯣ? ꯃꯈꯣꯏꯒꯤ ꯊꯃꯣꯏꯗ ꯃꯄꯨꯡ ꯐꯥꯅ ꯏꯃꯥꯟꯗꯣ ꯌꯥꯎꯈꯤꯕꯅꯅꯦ꯫ ꯑꯗꯨꯅꯗꯤ ꯅꯨꯡꯁꯤꯖꯔꯕ ꯍꯖꯔꯥꯠꯁꯤꯡ, ꯉꯁꯤ ꯂꯩꯔꯤꯕ ꯃꯦꯍꯅꯠ ꯈꯨꯗꯤꯡꯃꯛ ꯑꯁꯦ, ꯃꯁꯤꯁꯨ ꯑꯩꯈꯣꯏꯒꯤ ꯊꯃꯣꯏꯗ, ꯖꯤꯁ ꯇꯔꯥ ꯁꯍꯥꯕꯥꯏ ꯀꯤꯔꯥꯝꯒꯤ ꯊꯃꯣꯏꯗ ꯌꯥꯎꯈ꯭ꯔꯤꯕ ꯏꯃꯥꯟ, ꯖꯤꯁ ꯇꯔꯥ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯗ ꯌꯥꯎꯈ꯭ꯔꯤꯕ ꯑꯗꯨꯃꯥꯏꯅ ꯑꯩꯈꯣꯏꯒꯤ ꯊꯃꯣꯏꯗꯁꯨ ꯌꯥꯎꯔꯛꯅꯤꯡꯉꯥꯏꯒꯤꯗꯃꯛꯇ ꯍꯥꯏꯔꯤꯕ ꯊꯕꯛ ꯈꯨꯗꯤꯡꯃꯛ ꯑꯁꯦ ꯑꯩꯒꯤ ꯏꯁꯥꯒꯤ ꯑꯄꯥꯝꯕꯒ ꯂꯣꯏꯅꯅ ꯇꯧꯅꯤꯡꯕ ꯄꯣꯛꯂꯛꯅꯤꯡꯉꯥꯏꯒꯤꯗꯃꯛꯇꯅꯦꯕ ꯇꯧꯔꯤꯕ ꯃꯦꯍꯅꯠꯁꯤꯡ ꯑꯁꯦ꯫ ꯑꯗꯨꯅꯗꯤ ꯃꯦꯍꯅꯠꯁꯤ ꯇꯧꯕ ꯃꯇꯝꯗ ꯖꯃꯥꯠ ꯆꯠꯄꯕꯨ ꯑꯣꯏꯔꯕꯁꯨ, ꯖꯤꯁ ꯇꯔꯥ ꯑꯩꯒꯤ ꯖꯃꯥꯠꯀꯤꯗꯃꯛꯇꯅꯦꯅ ꯊꯣꯛꯂꯛꯄ ꯃꯇꯝꯗ ꯑꯩꯒꯤ ꯗꯨꯅꯤꯌꯥ ꯄꯨꯝꯅꯃꯛ ꯑꯁꯦ ꯑꯩ ꯌꯨꯝꯗ ꯊꯔꯝꯃꯒ ꯊꯣꯛꯂꯛꯄ ꯇꯥꯔꯦ꯫ ꯃꯔꯤ ꯂꯩꯅꯔꯒ ꯂꯥꯛꯄ ꯇꯥꯔꯒꯗꯤ ꯑꯩꯒꯤ ꯏꯁꯂꯥꯍ ꯁꯨꯡꯑꯣꯏ ꯑꯣꯏꯔꯣꯏ꯫ ꯃꯄꯨꯡ ꯐꯥꯅ ꯑꯩ ꯌꯨꯝꯗ ꯊꯔꯝꯕ ꯇꯥꯔꯦ꯫ ꯃꯍꯂꯥꯒꯤ ꯒꯁ ꯇꯧꯕ ꯇꯥꯔꯕꯁꯨ, ꯑꯩꯅ ꯒꯁꯁꯤ ꯇꯧꯕ ꯃꯇꯝꯗ ꯖꯤꯁ ꯇꯔꯥ ꯎꯁꯨꯜ ꯑꯗꯥꯕꯇ ꯍꯥꯏꯔꯤꯕꯗꯣ ꯑꯗꯨꯒ ꯍꯨꯕꯍꯨ ꯆꯞ ꯃꯥꯟꯅꯅ ꯇꯧꯕ ꯇꯥꯔꯦ꯫ ꯃꯇꯝ ꯈꯖꯤꯛꯈꯛꯇꯪ ꯄꯤꯕ ꯇꯥꯔꯕꯁꯨ, ꯑꯩ ꯊꯃꯣꯏ ꯁꯦꯡꯅ ꯄꯤꯕ ꯇꯥꯔꯦ꯫ ꯑꯗꯨ ꯑꯣꯏꯔꯗꯤ ꯇꯞꯅ ꯇꯞꯅ ꯑꯩꯒꯤ ꯊꯃꯣꯏꯗ ꯆꯪꯉꯛꯀꯅꯦꯕ, ꯏꯟꯁꯥ ꯑꯜꯂꯥꯍ꯫ ꯅꯠꯇꯕ ꯇꯥꯔꯕꯗꯤ, ꯅꯨꯡꯁꯤꯖꯔꯕ ꯍꯖꯔꯥꯠꯁꯤꯡ, ꯉꯁꯤ ꯑꯩꯈꯣꯏ ꯃꯤꯑꯣꯏ ꯈꯔ ꯄꯨꯜꯂꯤ, ꯃꯇꯝ ꯈꯔꯒꯤ ꯃꯇꯨꯡꯗ ꯁꯨꯃꯥꯏꯅ ꯃꯤꯑꯣꯏ ꯄꯨꯟꯕꯤꯅꯤꯡꯉꯥꯏ ꯂꯩꯔꯛꯂꯔꯣꯏ, ꯌꯥꯎꯕꯤꯅꯤꯡꯉꯥꯏ ꯂꯩꯔꯛꯂꯔꯣꯏ꯫ ꯖꯤꯁ ꯇꯔꯥ ꯑꯩꯈꯣꯏꯒꯤ ꯏꯃꯥꯡꯗ ꯃꯁꯖꯤꯗ ꯊꯟꯅ ꯊꯟꯅ ꯐꯝꯃꯝꯕꯁꯤꯡꯗꯒꯤ ꯇꯞꯅ ꯇꯞꯅ ꯍꯟꯗꯣꯛꯈꯤꯕ ꯁꯨꯃꯥꯏꯅ ꯑꯩꯈꯣꯏꯁꯤꯡꯁꯨ ꯍꯟꯗꯣꯛꯑꯣꯏ ꯍꯥꯏꯕ ꯂꯩꯇꯦ꯫ ꯃꯔꯝꯗꯤ ꯉꯁꯤ ꯑꯩꯈꯣꯏꯒꯤ ꯊꯃꯣꯏꯗ ꯃꯄꯨꯡ ꯐꯥꯅ ꯂꯩꯇ꯭ꯔꯤꯕꯅꯤꯅ, ꯑꯩ ꯁꯪꯕꯒꯤ ꯂꯥꯛꯏꯅꯤ, ꯁꯪꯗ ꯇꯥꯔꯒꯗꯤ, ꯊꯕꯛ ꯑꯆꯤꯟꯕ ꯑꯝꯇ ꯂꯩ ꯇꯥꯔꯒꯗꯤ ꯑꯩ ꯂꯥꯛꯑꯔꯣꯏꯕ꯫ ꯃꯔꯝꯗꯤ ꯑꯩ ꯁꯤꯒꯤ ꯊꯕꯛꯁꯦ ꯑꯩꯒꯤ ꯊꯃꯣꯏꯗꯒꯤ ꯊꯣꯛꯂꯛꯑꯒ ꯇꯧꯗ꯭ꯔꯤꯑꯕ ꯑꯩꯈꯣꯏ ꯈꯨꯗꯤꯡꯃꯛ꯫ ꯏꯜꯂꯥ ꯃꯥꯁꯥꯜꯂꯥ, ꯀꯅꯥ ꯀꯅꯥꯒꯨꯝꯕ ꯌꯥꯎꯔꯝꯒꯅꯦꯕ꯫ ꯑꯗꯨꯕꯨ ꯑꯌꯥꯝꯕꯒꯤ ꯁꯔꯨꯛꯇꯤ ꯄꯣꯠꯂꯨꯝ ꯑꯣꯏꯅ ꯄꯨꯔꯤꯑꯕ꯫ ꯄꯣꯠꯂꯨꯝꯒꯤ ꯃꯍꯨꯠꯇ ꯅꯨꯡꯉꯥꯏꯕꯒ ꯂꯣꯏꯅꯅ ꯑꯩꯈꯣꯏ ꯊꯕꯛꯁꯤ ꯇꯧꯁꯦꯕ, ꯏꯟꯁꯥ ꯑꯜꯂꯥꯍ꯫ ꯑꯜꯂꯥꯍ ꯇꯥꯂꯥꯅ ꯀꯨꯔꯥꯟ ꯀꯔꯤꯝꯗ ꯀꯔꯤꯅ ꯍꯥꯏꯔꯤ? "إن تنصروا الله ينصركم ويثبت أقدامكم"꯫ ꯀꯔꯤꯒꯨꯝꯕ ꯅꯈꯣꯏꯅ ꯑꯩꯒꯤ ꯗꯤꯟꯒꯤ ꯃꯇꯦꯡ ꯇꯧꯕ ꯇꯥꯔꯕꯗꯤ, ꯑꯩꯅ ꯅꯈꯣꯏꯒꯤ ꯃꯇꯦꯡ ꯇꯧꯒꯅꯤ, ꯑꯃꯗꯤ "ويثبت أقدامكم", ꯅꯈꯣꯏꯒꯤ ꯈꯣꯡꯐꯝꯁꯦ ꯆꯦꯠꯍꯟꯒꯅꯤ ꯁꯤꯅꯤ ꯑꯜꯂꯥꯍ ꯇꯥꯂꯥꯅ ꯍꯥꯏꯔꯤꯁꯦ꯫ ꯑꯗꯨꯗꯤ ꯑꯩꯈꯣꯏꯅ ꯗꯤꯟꯒꯤ ꯊꯕꯛꯀꯤꯗꯃꯛꯇꯅꯦꯅ ꯂꯥꯛꯂꯤꯕ ꯑꯁꯦ, ꯃꯁꯤꯗ ꯀꯔꯤꯒꯨꯝꯕ ꯑꯩꯈꯣꯏꯅ ꯃꯄꯨꯡ ꯐꯥꯅ ꯇꯧꯕ ꯇꯥꯔꯕꯗꯤ, ꯑꯩꯈꯣꯏꯒꯤ ꯗꯨꯅꯤꯌꯥꯒꯤ ꯑꯣꯏꯕ ꯍꯔ ꯊꯕꯛ ꯈꯨꯗꯤꯡꯃꯛꯇ ꯏꯟꯁꯥ ꯑꯜꯂꯥꯍ ꯑꯜꯂꯥꯍꯒꯤ ꯃꯇꯦꯡ ꯂꯥꯛꯀꯅꯤ꯫ ꯑꯜꯂꯥꯍꯅ ꯀꯨꯔꯥꯟ ꯀꯔꯤꯝꯗ ꯖꯕ ꯍꯥꯏꯈ꯭ꯔꯕ ꯄꯣꯠꯁꯦ, ꯑꯜꯂꯥꯍꯅ ꯍꯥꯏꯈ꯭ꯔꯤꯁꯤ ꯀꯩꯗꯧꯅꯨꯡꯗ ꯂꯥꯟꯕ ꯌꯥꯔꯔꯣꯏꯗꯕ ꯄꯣꯠꯅꯦ꯫ ꯂꯥꯟꯒꯗ꯭ꯔꯣꯅꯦ? ꯑꯩꯈꯣꯏ ꯑꯝꯇꯪ ꯈꯟꯅꯁꯦꯕ꯫ ꯑꯜꯂꯥꯍꯅ ꯀꯨꯔꯥꯟꯗ ꯍꯥꯏꯈꯤꯕ ꯋꯥꯁꯦ ꯑꯔꯥꯟꯕ ꯑꯣꯏꯒꯗ꯭ꯔꯕ? ꯁꯨꯡꯑꯣꯏ ꯑꯣꯏꯔꯣꯏꯕ, 100%ꯅꯦꯕ꯫ ꯑꯗꯣ ꯑꯜꯂꯥꯍꯅ ꯍꯥꯏꯔꯤꯕ, "إن تنصروا الله", ꯅꯈꯣꯏꯅ ꯑꯩꯒꯤ ꯗꯤꯟ ꯑꯁꯤꯒꯤ ꯃꯇꯦꯡ ꯇꯧꯕ ꯇꯥꯔꯕꯗꯤ, "ينصركم", ꯅꯈꯣꯏꯒꯤꯁꯨ ꯑꯩꯅ ꯃꯇꯦꯡ ꯇꯧꯒꯅꯤ, ꯑꯃꯗꯤ ꯅꯈꯣꯏꯒꯤ ꯈꯣꯡꯐꯝ ꯆꯦꯠꯍꯟꯕꯤꯒꯅꯤꯅ ꯑꯜꯂꯥꯍꯅ ꯀꯨꯔꯥꯟꯗ ꯍꯥꯏꯔꯕꯅꯤ꯫ ꯑꯗꯣ ꯑꯩꯈꯣꯏ ꯑꯜꯂꯥꯍꯒꯤ ꯗꯤꯟꯒꯤꯗꯃꯛꯇꯅꯦꯅ ꯃꯇꯝꯁꯨ ꯀꯥꯏꯊꯣꯛꯑꯦ, ꯑꯃꯗꯤ ꯑꯩꯈꯣꯏ ꯀꯨꯔꯕꯥꯅꯤꯁꯨ ꯄꯤꯔꯤꯑꯕ꯫ ꯑꯗꯨꯗ ꯑꯩꯈꯣꯏꯗ ꯈꯤꯇꯪ ꯋꯥꯠꯂꯤꯕꯗꯤ ꯀꯔꯤꯅꯣ? ꯑꯩꯈꯣꯏ ꯊꯃꯣꯏ ꯁꯦꯡꯕ ꯋꯥꯠꯂꯤꯁꯦ꯫ ꯁꯤꯁꯤ ꯈꯛꯇꯪꯒ ꯁꯦꯡꯗꯣꯛꯑꯒ ꯑꯩꯈꯣꯏ ꯑꯜꯂꯥꯍꯒꯤꯗꯃꯛꯇꯅꯤ ꯍꯥꯏꯅ 100% ꯊꯕꯛ ꯑꯁꯤ ꯇꯧꯅꯤꯡꯉꯥꯏꯒꯤ ꯍꯣꯠꯅꯔꯁꯦꯕ, ꯏꯟꯁꯥ ꯑꯜꯂꯥꯍ꯫ ꯀꯅꯥ ꯀꯅꯥꯒꯨꯝꯕꯁꯨ ꯍꯧꯖꯤꯛ ꯊꯕꯛꯁꯤꯗ ꯖꯣꯔꯤꯔꯒ, ꯉꯁꯥꯏ ꯑꯩꯅ ꯃꯃꯥꯡꯗ ꯍꯥꯏꯖꯈꯤꯕ ꯑꯗꯨꯃꯥꯏꯅ ꯁꯩꯇꯥꯟꯅ ꯊꯕꯛꯁꯤꯗꯒꯤꯗꯤ ꯇꯥꯟꯊꯣꯛꯄ ꯉꯝꯗ꯭ꯔꯕ, ꯑꯗꯨ ꯑꯣꯏꯔꯗꯤ ꯀꯔꯤꯅꯣ ꯋꯥꯈꯜ ꯈꯜꯍꯜꯂꯛꯑꯦ ꯍꯥꯏ ꯃꯇꯝꯗ, ꯃꯉꯣꯟꯗ ꯑꯆꯥꯎꯔ ꯑꯃ ꯀꯥꯜꯂꯦ, "ꯑꯩ ꯈꯛꯇꯅꯤꯅꯦ ꯁꯤ ꯊꯕꯛꯁꯤꯗ ꯃꯔꯨ ꯑꯣꯏꯅ ꯖꯣꯔꯤꯔꯤꯁꯦ꯫ ꯃꯥꯁꯨ ꯂꯥꯛꯄ ꯅꯠꯇꯦ, ꯃꯥꯁꯨ ꯂꯥꯛꯄ ꯅꯠꯇꯦ, ꯑꯩꯇꯅꯤ ꯂꯥꯛꯏꯁꯤ, ꯃꯥꯗꯤ ꯑꯗꯨ ꯇꯧꯗꯦ, ꯃꯥꯗꯤ ꯑꯗꯨ ꯇꯧꯗꯦ, ꯑꯩꯇꯅꯤ ꯇꯧꯔꯤꯁꯦ"꯫ ꯇꯀꯕꯨꯔ, ꯑꯆꯥꯎꯔꯝ ꯍꯥꯏꯔꯤꯕ ꯄꯣꯠꯁꯦ, ꯑꯆꯥꯎꯔꯝ ꯍꯥꯏꯔꯤꯕ ꯄꯣꯠꯁꯤ ꯑꯜꯂꯥꯍ ꯇꯥꯂꯥꯅ ꯍꯥꯏꯔꯤꯕꯅꯤ, ꯇꯀꯕꯨꯔ, ꯑꯆꯥꯎꯔꯝꯁꯤꯗꯤ ꯑꯩꯒꯤ ꯆꯥꯗꯔꯅꯤ, ꯑꯩꯒꯤ ꯏꯟꯅꯐꯤꯅꯤ꯫ ꯀꯅꯥꯒꯨꯝꯕ ꯃꯤ ꯑꯃꯗ ꯍꯥꯏꯔꯤꯕ ꯇꯀꯕꯨꯔꯁꯤꯒꯤ ꯃꯅꯝ ꯐꯥꯎꯕ ꯆꯦꯟꯕ ꯇꯥꯔꯕꯗꯤ, ꯑꯆꯥꯎꯔꯝ ꯍꯥꯏꯔꯤꯕꯁꯤꯒꯤ ꯃꯅꯝ ꯐꯥꯎꯕ ꯆꯦꯟꯕ ꯇꯥꯔꯕꯗꯤ, ꯃꯍꯥꯛ ꯖꯟꯅꯠꯀꯤ ꯃꯅꯝ ꯐꯪꯉꯣꯏꯅ ꯑꯜꯂꯥꯍꯅ ꯍꯥꯏꯔꯤꯕꯅꯤ꯫ ꯑꯗꯣ ꯑꯩꯈꯣꯏ ꯗꯨꯅꯤꯌꯥꯋꯤ ꯑꯣꯏꯕ ꯃꯥꯜ ꯗꯧꯂꯠꯇ, ꯃꯥꯜꯒꯤ ꯑꯦꯇꯕꯥꯔꯗ ꯀꯔꯤ ꯐꯥꯎꯕ ꯇꯀꯕꯨꯔ ꯇꯧꯗ꯭ꯔꯦꯕ꯫ ꯑꯗꯨꯒ ꯑꯩꯈꯣꯏꯅ ꯍꯧꯖꯤꯛ ꯇꯧꯔꯤꯕ ꯇꯀꯕꯨꯔꯁꯤꯅ ꯀꯔꯤꯅꯣ ꯍꯥꯏꯕ ꯃꯇꯝꯗ, ꯑꯩꯈꯣꯏꯅ ꯇꯧꯖꯔꯤꯕ ꯗꯤꯟꯒꯤ ꯊꯕꯛ ꯈꯔꯗꯣ, ꯑꯗꯨꯒꯤꯗꯨꯗ ꯑꯩ ꯑꯆꯥꯎꯔꯝ ꯀꯥꯍꯜꯂꯦ꯫ ꯑꯩ ꯆꯤꯜꯂꯥ ꯆꯠꯂꯤ ꯃꯇꯝ ꯅꯥꯏꯅ, ꯑꯩ ꯃꯇꯝ ꯅꯥꯏꯅ ꯖꯃꯥꯠꯀꯤ ꯊꯕꯛꯇ ꯖꯣꯔꯤꯔꯤ, ꯑꯩ ꯃꯇꯝ ꯅꯥꯏꯅ ꯑꯗꯨ ꯇꯧꯔꯤ ꯍꯥꯏꯔꯒ, ꯃꯇꯝ ꯅꯥꯏꯅ ꯊꯕꯛ ꯇꯧꯕꯁꯤꯗꯒꯤꯗꯤ ꯁꯩꯇꯥꯟꯅ ꯑꯩꯕꯨ ꯕꯦꯍꯂꯥꯏꯕ ꯉꯝꯗ꯭ꯔꯕꯅꯤꯅ, ꯑꯩꯅ ꯇꯧꯔꯤꯕ ꯊꯕꯛꯇꯣ ꯑꯗꯨꯒꯤꯗꯨꯗ ꯑꯣꯏꯅ ꯀꯔꯤ ꯇꯧꯍꯜꯂꯦ? "ꯅꯪ ꯈꯛꯇꯅꯤ ꯇꯧꯔꯤꯁꯤ ꯚꯥꯏ, ꯑꯇꯩꯁꯤꯡꯁꯤꯗꯤ ꯑꯗꯨꯝ ꯀꯔꯤꯅꯦꯅ" ꯈꯜꯍꯜꯂꯦ꯫ ꯑꯗꯣ ꯑꯩꯒꯤ ꯊꯃꯣꯏꯗ ꯑꯩꯅ ꯈꯜꯂꯛꯑꯦꯅꯦ, "ꯑꯩ ꯈꯛꯇꯅꯤ ꯇꯧꯔꯤꯁꯤ, ꯃꯈꯣꯏꯁꯤꯡꯁꯤꯗꯤ ꯑꯗꯨꯝ ꯇꯧ ꯁꯥꯔꯤ, ꯃꯥꯗꯤ ꯑꯗꯨꯁꯨ ꯇꯧꯏ, ꯃꯥꯗꯤ ꯑꯗꯨ ꯇꯧꯏ" ꯂꯥꯛꯀꯅꯦꯕ ꯃꯤꯑꯣꯏꯕꯒꯤ ꯊꯃꯣꯏꯗ꯫ ꯍꯥꯏꯔꯤꯕ ꯄꯣꯠꯁꯤ ꯑꯃꯨꯛꯀ ꯆꯪꯉꯛꯈꯤꯕ ꯇꯥꯔꯒꯗꯤ, ꯃꯥꯅ ꯇꯧꯔꯤꯕ ꯊꯕꯛꯁꯤꯡ ꯑꯗꯨ ꯕꯦꯀꯥꯔꯅꯤ, ꯀꯣꯏ ꯅꯦꯀꯤ ꯐꯪꯉꯔꯣꯏ꯫ ꯍꯔ ꯕꯨꯔꯥ ꯈꯨꯗꯤꯡꯃꯛꯀꯤ, ꯑꯔꯥꯟꯕ ꯒꯨꯅꯥ ꯈꯨꯗꯤꯡꯃꯛꯀꯤꯗꯤ ꯂꯣꯏꯅ ꯇꯣꯕꯥꯒꯤ ꯇꯣꯐꯤꯛ ꯐꯪꯒꯅꯦꯕ꯫ ꯑꯗꯨꯗꯨꯒ ꯇꯣꯕꯥꯒꯤ ꯇꯣꯐꯤꯛ ꯐꯪꯉꯣꯏꯗꯧꯔꯤꯁꯤꯗꯤ, ꯑꯃꯜꯒꯤ ꯇꯀꯕꯨꯔ ꯆꯪꯈ꯭ꯔꯤꯕꯁꯦ, ꯃꯁꯤꯗꯤ ꯇꯣꯕꯥꯒꯤ ꯇꯣꯐꯤꯛ ꯐꯪꯉꯣꯏ꯫ ꯀꯔꯤ ꯃꯔꯝꯒꯤꯅꯣ ꯇꯣꯕꯥꯒꯤ ꯇꯣꯐꯤꯛ ꯐꯪꯉꯣꯏꯗꯧꯔꯤꯁꯤ? ꯃꯔꯝꯗꯤ ꯃꯥꯅ ꯇꯧꯔꯤꯕ ꯊꯕꯛꯇꯣ ꯈ꯭ꯋꯥꯏꯗꯒꯤ ꯍꯦꯟꯅ ꯐꯕ ꯊꯕꯛꯅꯦꯅ ꯈꯜꯂꯒ ꯇꯧꯔꯤꯅꯤꯅ, ꯃꯥ ꯀꯩꯗꯧꯕꯩꯅꯣꯕ ꯇꯣꯕꯥ ꯇꯧꯒꯗꯧꯔꯤꯁꯤ? ꯀꯅꯥꯒꯨꯝꯕ ꯃꯤ ꯑꯃꯗ ꯍꯥꯏꯔꯦꯕ, "ꯚꯥꯏ, ꯅꯪ ꯅꯃꯥꯖ ꯁꯣꯜꯂꯤꯃꯦꯅ ꯁꯣꯜꯂꯤꯕ, ꯅꯪ ꯇꯍꯖꯨꯗ ꯁꯣꯜꯂꯤꯃꯦꯅ ꯁꯣꯜꯂꯤꯕ, ꯅꯪ ꯇꯣꯕꯥ ꯇꯧꯊꯣꯛꯎꯅꯦꯅ" ꯍꯥꯏꯕ ꯇꯥꯔꯒꯗꯤ, "ꯑꯦ, ꯅꯪ ꯉꯥꯎꯔꯕ꯭ꯔꯣ ꯏꯕꯨꯡꯉꯣ? ꯑꯗꯨꯛ ꯐꯕ ꯊꯕꯛ ꯇꯧꯔꯤꯕ, ꯑꯩ ꯇꯍꯖꯨꯗ ꯁꯣꯜꯂꯤꯕ, ꯅꯃꯥꯖ ꯁꯣꯜꯂꯤꯕ, ꯗꯤꯟꯒꯤ ꯖꯃꯥꯠꯀꯤ ꯍꯥꯏꯕ ꯊꯕꯛ ꯈꯨꯗꯤꯡꯃꯛꯇ ꯌꯣꯔꯤꯕ ꯑꯩꯕꯨ ꯇꯣꯕꯥ ꯇꯧ ꯍꯥꯏꯔꯤꯁꯤꯕꯨ?" ꯍꯥꯏꯅ ꯍꯥꯏꯒꯅꯤ꯫ ꯑꯗꯨ ꯕꯜꯀꯤ ꯃꯥ ꯃꯁꯥꯁꯤ ꯇꯣꯕꯥꯒꯤ ꯖꯔꯨꯔꯠ ꯑꯣꯏꯔꯦꯕ꯫ ꯀꯔꯤꯒꯤꯅꯣ ꯖꯔꯨꯔꯠ ꯑꯣꯏꯔꯤꯁꯤ? ꯃꯥꯅ ꯑꯇꯣꯞꯄ ꯃꯤꯁꯤꯡꯕꯨ ꯍꯟꯊꯅ ꯈꯜꯂꯒ ꯃꯥ ꯈꯛꯇꯅꯤ ꯇꯧꯔꯤꯁꯦꯅ ꯈꯜꯂꯤꯌꯦ꯫ ꯑꯗꯨ ꯃꯥ ꯇꯣꯕꯥꯒꯤ ꯖꯔꯨꯔꯠ ꯑꯣꯏꯔꯝꯃꯦꯕ꯫ ꯑꯗꯨ ꯇꯣꯕꯥꯗꯤ ꯇꯧꯔꯣꯏꯕ, ꯃꯔꯝꯗꯤ ꯃꯥ ꯐꯩꯌꯦꯅ ꯈꯜꯂ ꯇꯧꯔꯤꯕꯅꯤ꯫ ꯑꯗꯨꯅ ꯑꯜꯂꯥꯍ ꯇꯥꯂꯥꯅ ꯑꯩꯈꯣꯏꯗꯒꯤ ꯄꯥꯝꯂꯤꯕꯗꯤ ꯀꯔꯤꯅꯣ ꯍꯥꯏꯕ ꯃꯇꯝꯗ, ꯑꯩꯈꯣꯏꯅ ꯇꯧꯔꯤꯕ ꯊꯕꯛ ꯈꯨꯗꯤꯡꯃꯛꯁꯦ ꯑꯩ ꯏꯁꯥꯒꯤꯅꯦꯅ ꯈꯜꯂꯒ ꯇꯧꯕ ꯇꯥꯏ꯫ ꯑꯩꯅ ꯀꯅꯥꯒꯨꯝꯕ ꯃꯤ ꯑꯃꯗ ꯆꯠꯂꯒ ꯍꯥꯏꯔꯨꯔꯦ, "ꯚꯥꯏ, ꯅꯃꯥꯖ ꯁꯣꯟꯁꯤꯅꯦꯅ"꯫ ꯃꯥꯁꯤ ꯅꯃꯥꯖ ꯁꯣꯟꯕ ꯂꯥꯛꯇ꯭ꯔꯦꯕ꯫ ꯃꯥ ꯅꯃꯥꯖ ꯁꯣꯟꯕ ꯂꯥꯛꯀꯦꯔꯥ ꯂꯥꯛꯑꯣꯏꯔꯥ, ꯆꯠꯂ ꯍꯥꯏꯔꯤꯕ ꯑꯁꯦ ꯑꯩꯒꯤ ꯏꯊꯧꯅꯦꯕ꯫ ꯑꯩꯗꯤ ꯑꯩꯒꯤ ꯏꯊꯧ ꯄꯥꯡꯊꯣꯛꯆꯕꯅꯦꯕ꯫ ꯃꯥꯕꯨ ꯅꯃꯥꯖꯒꯤ ꯃꯥꯏꯀꯩꯗ ꯄꯨꯔꯛꯄ ꯄꯨꯔꯛꯇꯕꯁꯤ ꯑꯜꯂꯥꯍꯒꯤ ꯃꯈꯨꯠꯇꯅꯦꯕ꯫ ꯀꯅꯥꯒꯨꯝꯕ ꯃꯤ ꯑꯃ ꯑꯩꯈꯣꯏꯅ ꯍꯤꯗꯥꯌꯠ ꯄꯤꯕ ꯉꯝꯕ ꯅꯠꯇꯦꯕ꯫ ꯑꯩꯒꯤ ꯏꯊꯧ ꯄꯥꯡꯊꯣꯛꯄꯁꯤꯗ, ꯑꯩꯅ ꯑꯩꯒꯤ ꯏꯊꯧ ꯄꯥꯡꯊꯣꯛꯆꯕ ꯃꯇꯝꯗ, ꯑꯩꯅ ꯀꯅꯥꯒꯨꯝꯕ ꯃꯤ ꯑꯃꯗ ꯆꯠꯂꯦ ꯍꯥꯏꯔꯨꯔꯦ, ꯚꯥꯏ, ꯆꯠꯂ ꯍꯥꯏꯔꯨꯔꯦ, ꯆꯠꯂ ꯍꯥꯏꯔꯨꯔꯦ, ꯑꯅꯤꯔꯛ ꯑꯍꯨꯝꯂꯛ ꯍꯥꯏꯕꯗꯩꯗꯤ ꯑꯩꯈꯣꯏ ꯃꯁꯖꯤꯗꯀꯤ ꯃꯃꯥꯡꯗ ꯆꯠꯄ ꯀꯥꯟꯗ ꯁꯃꯨꯛꯕꯥꯟ, ꯃꯁꯤ ꯃꯤ ꯑꯁꯦ ꯑꯩꯅ ꯀꯌꯥꯔꯛꯁꯨ ꯍꯥꯏꯔꯝꯃꯤ, ꯃꯁꯖꯤꯗꯁꯦ ꯅꯃꯥꯖ ꯈꯔ ꯈꯔ ꯁꯣꯟꯃꯤꯟꯅꯁꯦ ꯍꯥꯏꯕꯅꯤ, ꯁꯨꯡꯌꯥ ꯌꯥꯗ꯭ꯔꯕꯅꯤ, ꯍꯥꯏꯕ ꯇꯥꯗ꯭ꯔꯦ, ꯃꯁꯤ ꯃꯋꯥ ꯂꯧꯗ꯭ꯔꯦ꯫ ꯑꯩꯅ ꯇꯧꯔꯨꯕ ꯊꯕꯛꯁꯤꯡꯗꯣ ꯍꯧꯖꯤꯛꯀꯤ ꯑꯩꯒꯤ ꯋꯥꯍꯩꯗꯨꯗ ꯕꯔꯕꯥꯗ ꯑꯣꯏꯈ꯭ꯔꯦ꯫ ꯀꯌꯥ ꯑꯩꯅ ꯐꯦꯁꯂꯥ ꯇꯧꯕ ꯉꯝꯕ꯭ꯔꯣꯕ? ꯀꯅꯥꯒꯨꯝꯕ ꯃꯤ ꯑꯃ ꯂꯥꯛꯍꯟꯕ ꯂꯥꯛꯍꯟꯗꯕꯁꯦ ꯑꯩꯅ ꯐꯦꯁꯂꯥ ꯇꯧꯕ ꯉꯝꯕ꯭ꯔꯣꯕ? ꯑꯗꯨꯗꯤ ꯑꯩꯅ ꯇꯧꯔꯤꯕ ꯊꯕꯛꯁꯦ ꯑꯩꯒꯤ ꯏꯊꯧꯅꯤ ꯈꯜꯂꯒ ꯇꯧꯁꯦ, ꯀꯅꯥꯒꯨꯝꯕ ꯃꯤ ꯑꯃꯒꯤ ꯅꯠꯇꯦ꯫ ꯑꯩꯅ ꯇꯧꯔꯤꯕ ꯊꯕꯛꯁꯤꯗꯒꯤ ꯑꯜꯂꯥꯍ ꯇꯥꯂꯥꯅ ꯑꯇꯣꯞꯄ ꯃꯤꯁꯤꯡꯗ ꯐꯥꯏꯗꯥ ꯄꯣꯟꯆꯥꯏꯕꯤꯕ ꯇꯥꯔꯕꯗꯤ, ꯑꯩꯅ ꯇꯧꯔꯤꯕ ꯊꯕꯛꯇꯨꯗꯒꯤ ꯀꯅꯥꯒꯨꯝꯕ ꯃꯤꯑꯣꯏꯁꯤꯡꯗ ꯀꯥꯟꯅꯈꯤꯕ ꯇꯥꯔꯒꯗꯤ, ꯑꯗꯨꯒꯤ ꯁꯋꯥꯕ ꯗꯕꯜ ꯇ꯭ꯔꯤꯄꯜ ꯃꯌꯥꯝ ꯑꯃ ꯑꯩꯈꯣꯏꯗ ꯍꯦꯟꯅ ꯐꯪꯂꯒꯅꯤ꯫ ꯑꯗꯨꯒ ꯀꯅꯥꯒꯨꯝꯕ ꯑꯃ ꯐꯥꯎꯕ ꯀꯥꯟꯅꯈꯤꯗꯕ ꯇꯥꯔꯒꯁꯨ, ꯑꯩꯅ ꯇꯧꯔꯤꯕ ꯊꯕꯛꯇꯨꯒꯤ ꯁꯋꯥꯕꯇꯤ ꯑꯩ ꯂꯦꯡꯗꯅ ꯐꯪꯒꯅꯤ꯫ ꯍꯌꯦꯡ ꯑꯜꯂꯥꯍ ꯇꯕꯥꯔꯛ ꯋ ꯇꯥꯂꯥꯒꯤ ꯃꯃꯥꯡꯗ ꯂꯦꯞꯄꯒ ꯑꯩ ꯄꯥꯎꯈꯨꯝ ꯄꯤꯔꯨꯕ ꯉꯝꯒꯅꯦꯕ꯫ ꯌꯥ ꯑꯜꯂꯥꯍ, ꯅꯍꯥꯛꯀꯤ ꯕꯟꯗꯥꯁꯤꯡꯗ ꯑꯩꯅ ꯆꯠꯂꯒ ꯗꯤꯟꯒꯤ ꯊꯕꯛ ꯇꯧꯔꯝꯃꯤ꯫ ꯅꯍꯥꯛꯀꯤ ꯔꯁꯨꯜ, ꯑꯁꯦꯡꯕ ꯔꯁꯨꯜ ꯁꯜꯂꯜꯂꯥꯍꯨ ꯑꯂꯩꯍꯤ ꯋꯁꯜꯂꯝꯅ ꯑꯩꯈꯣꯏꯗ ꯁꯤꯟꯅꯕꯤꯔꯝꯕ ꯗꯤꯟ ꯑꯗꯣ ꯃꯗꯨ ꯁꯟꯗꯣꯛꯅꯤꯡꯉꯥꯏꯒꯤꯗꯃꯛꯇ ꯑꯩꯅ ꯑꯩꯒꯤ ꯉꯝꯖꯕꯤ ꯊꯥꯛꯇ, ꯑꯩꯒꯤ ꯄꯥꯡꯒꯜꯅ ꯉꯝꯖꯕꯤ ꯊꯥꯛꯇ ꯑꯩ ꯃꯦꯍꯅꯠ ꯇꯧꯔꯝꯃꯦꯅ ꯈꯨꯝꯃꯨꯕꯗ ꯑꯩꯈꯣꯏ ꯃꯥꯏ ꯄꯥꯛꯀꯅꯤ꯫ ꯑꯗꯨꯗꯤ ꯑꯩꯈꯣꯏ ꯇꯧꯔꯤꯕ ꯊꯕꯛ ꯈꯨꯗꯤꯡꯃꯛꯁꯦ ꯑꯜꯂꯥꯍꯒꯤꯗꯃꯛꯇꯅꯤ ꯍꯥꯏꯅ ꯈꯜꯂꯒ ꯇꯧꯔꯁꯦꯕ, ꯏꯟꯁꯥ ꯑꯜꯂꯥꯍ꯫ ꯑꯃꯗꯤ ꯑꯩꯈꯣꯏꯅ ꯇꯧꯒꯗꯧꯔꯤꯕ ꯊꯕꯛꯁꯤꯡ ꯑꯁꯤꯗ ꯑꯩꯒꯤ ꯊꯃꯣꯏꯗ ꯆꯪꯂꯛꯅꯤꯡꯉꯥꯏꯒꯤꯗꯃꯛꯇ ꯑꯩꯈꯣꯏ ꯀꯨꯔꯕꯥꯅꯤ ꯄꯤꯕ ꯇꯥꯏ꯫ ꯑꯦꯛꯗꯝ ꯑꯩꯒꯤ ꯊꯃꯣꯏꯗ ꯃꯁꯥꯅ ꯆꯪꯉꯛꯑꯣ ꯍꯥꯏꯕꯗꯤ ꯆꯪꯉꯛꯑꯣ ꯌꯥꯔꯣꯏ꯫ ꯁꯤꯒꯤꯗꯃꯛꯇ ꯑꯩꯈꯣꯏ ꯀꯨꯔꯕꯥꯅꯤ ꯄꯤꯕ ꯇꯥꯏ꯫ ꯑꯩꯈꯣꯏ ꯗꯨꯅꯤꯌꯥꯒꯤ ꯄꯣꯠ ꯃꯆꯥ ꯑꯃ, ꯊꯕꯛ ꯑꯃ ꯇꯧꯒꯦ ꯍꯥꯏꯕ ꯇꯥꯔꯕꯁꯨ, ꯑꯗꯨꯒꯤꯗꯃꯛꯇ ꯍꯔ ꯆꯤꯖ ꯈꯨꯗꯤꯡꯃꯛꯇ ꯑꯩꯈꯣꯏ ꯀꯨꯔꯕꯥꯅꯤ ꯄꯤꯔꯤꯑꯕ꯫ ꯍꯔ ꯊꯕꯛ ꯈꯨꯗꯤꯡꯃꯛꯇ ꯕꯒꯦꯔ ꯀꯨꯔꯕꯥꯅꯤ, ꯕꯒꯦꯔ ꯃꯦꯍꯅꯠꯀꯤ ꯀꯔꯤꯒꯨꯝꯕ ꯄꯣꯠ ꯑꯃ ꯐꯥꯎꯕ ꯍꯥꯁꯤꯜ ꯑꯣꯏꯗꯦ꯫ ꯑꯗꯨꯗꯤ ꯚꯥꯏꯌꯣ ꯗꯣꯁꯇꯣ, ꯑꯗꯨꯛ ꯆꯥꯎꯕ ꯖꯟꯅꯠꯇꯣ ꯑꯜꯂꯥꯍ ꯇꯥꯂꯥꯅ ꯁꯤꯕ ꯅꯥꯏꯔꯔꯣꯏꯗꯕ ꯄꯨꯟꯁꯤꯗꯨꯗ ꯑꯩꯈꯣꯏ ꯖꯟꯅꯠ ꯄꯤꯕꯤꯅꯤꯡꯉꯥꯏꯒꯤꯗꯃꯛꯇ, ꯑꯃꯗꯤ ꯑꯗꯨꯛ ꯌꯥꯝꯅ ꯃꯇꯤꯛ ꯃꯒꯨꯟ ꯂꯩꯔꯕ ꯂꯥ ꯏꯂꯥꯍꯥ ꯏꯜꯂꯜꯂꯥꯍꯁꯦ ꯑꯩꯒꯤ ꯊꯃꯣꯏꯗ ꯆꯪꯉꯛꯅꯤꯡꯉꯥꯏꯒꯤꯗꯃꯛꯇꯗꯤ ꯀꯌꯥ ꯑꯩꯅ ꯍꯦꯟꯒꯠ ꯊꯣꯏꯗꯣꯛꯅ ꯑꯩꯁꯤ ꯃꯦꯍꯅꯠ ꯇꯧꯕꯒꯤ ꯗꯔꯀꯥꯔ ꯑꯣꯏꯗꯕ꯭ꯔꯥꯕ? ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯒꯤ ꯍꯗꯤꯁꯀꯤ ꯃꯐꯝꯅꯤ, ꯂꯥ ꯏꯂꯥꯍꯥ ꯏꯜꯂꯜꯂꯥꯍ ꯑꯁꯤꯅ ꯐꯂꯥꯒꯤ ꯅꯥꯀꯜ ꯑꯃꯗ ꯊꯝꯃꯕ ꯑꯃꯗꯤ ꯗꯨꯅꯤꯌꯥ ꯑꯁꯤꯅ ꯐꯂꯥꯒꯤ ꯅꯥꯀꯜ ꯑꯃꯗ ꯊꯝꯕ ꯀꯥꯟꯗ ꯂꯥ ꯏꯂꯥꯍꯥ ꯏꯜꯂꯜꯂꯥꯍꯒꯤ ꯐꯂꯥꯗꯨꯅ ꯍꯦꯟꯅ ꯂꯨꯝꯊꯒꯅꯤ ꯍꯥꯏꯔꯤ꯫ ꯑꯗꯨꯒꯤ ꯂꯥ ꯏꯂꯥꯍꯥ ꯏꯜꯂꯜꯂꯥꯍꯗꯣ ꯑꯩꯒꯤ ꯊꯃꯣꯏꯗ ꯆꯪꯉꯛꯅꯤꯡꯉꯥꯏꯒꯤꯗꯃꯛꯇ ꯑꯩ ꯍꯦꯟꯒꯠ ꯊꯣꯏꯒꯠꯅ ꯃꯦꯍꯅꯠ ꯇꯧꯕ ꯇꯥꯔꯦ꯫ ꯏꯜꯃ ꯑꯁꯤꯒꯤ ꯃꯇꯥꯡꯗ ꯑꯁꯨꯝꯅ ꯂꯥꯛꯏ, ꯀꯔꯤꯅ ꯍꯥꯏ? ꯑꯩꯅ ꯑꯩꯒꯤ ꯄꯨꯟꯁꯤꯁꯤꯒꯤ ꯂꯩꯖꯕ ꯄꯨꯝꯅꯃꯛ ꯂꯣꯏꯅꯃꯛ ꯀꯠꯊꯣꯛꯑꯕ ꯏꯜꯃ ꯑꯁꯤꯒꯤꯗꯃꯛꯇ꯫ ꯑꯗꯨꯅ ꯍꯥꯏꯔꯤꯁꯤ, ꯏꯜꯃ ꯈꯖꯤꯛ ꯈꯛꯇꯪ ꯅꯪ ꯐꯪꯒꯅꯤ ꯁꯤꯅꯤ ꯍꯥꯏꯔꯤꯁꯤ꯫ ꯈꯖꯤꯛꯇꯪ ꯐꯪꯒꯗꯧꯔꯤꯕ ꯏꯜꯃꯗꯣ ꯑꯩꯒꯤ ꯄꯨꯟꯁꯤ ꯂꯥꯟꯅꯤꯡꯉꯥꯏꯒꯤꯗꯃꯛꯇ ꯀꯥꯐꯤ ꯑꯣꯏꯒꯗꯧꯔꯤꯕꯅꯤ꯫ ꯑꯗꯨ ꯁꯤꯒꯤꯗꯃꯛꯇ ꯃꯦꯍꯅꯠ ꯇꯧꯅꯤꯡꯉꯥꯏꯒꯤꯗꯃꯛꯇꯅꯤ ꯑꯩꯈꯣꯏꯅ ꯑꯜꯂꯥꯍꯒꯤ ꯂꯝꯕꯤꯗ ꯊꯣꯛꯄ, ꯑꯜꯂꯥꯍꯒꯤ ꯂꯝꯕꯤꯗ ꯊꯣꯛꯄ ꯍꯥꯏꯅ ꯍꯥꯏꯔꯤꯕꯁꯤ꯫ ꯑꯗꯨꯅ ꯑꯩꯈꯣꯏ ꯈꯨꯗꯤꯡꯃꯛ ꯑꯜꯂꯥꯍꯒꯤ ꯂꯝꯕꯤꯗ ꯊꯣꯛꯑꯒ ꯑꯩꯒꯤ ꯍꯟꯊꯈ꯭ꯔꯤꯕ ꯏꯃꯥꯟ, ꯑꯩꯒꯤ ꯊꯃꯣꯏꯗ ꯗꯤꯟꯒꯤ ꯊꯕꯛ ꯇꯧꯕꯗ ꯑꯄꯥꯝꯕ ꯄꯣꯛꯇ꯭ꯔꯤꯕ ꯑꯁꯤ ꯄꯣꯛꯍꯟꯅꯤꯡꯉꯥꯏꯒꯤꯗꯃꯛꯇ, ꯂꯥ ꯏꯂꯥꯍ ꯏꯜꯂꯜꯂꯥꯍꯁꯦ ꯑꯩꯒꯤ ꯊꯃꯣꯏꯗ ꯃꯄꯨꯡ ꯐꯥꯅ ꯆꯪꯂꯛꯅꯤꯡꯉꯥꯏꯒꯤꯗꯃꯛꯇ ꯑꯩꯈꯣꯏ ꯑꯜꯂꯥꯍꯒꯤ ꯂꯝꯕꯤꯗ ꯊꯣꯛꯑꯒ ꯉꯁꯤꯒꯤ ꯃꯦꯍꯅꯠ ꯇꯧꯁꯦꯕ, ꯏꯟꯁꯥ ꯑꯜꯂꯥꯍ꯫ ꯑꯩꯈꯣꯏ ꯈꯨꯗꯤꯡꯃꯛ ꯅꯤꯌꯠ ꯇꯧꯁꯦꯕ, ꯏꯟꯁꯥ ꯑꯜꯂꯥꯍ꯫ ꯑꯜꯂꯥꯍ ꯇꯥꯂꯥꯅ ꯑꯩꯈꯣꯏ ꯈꯨꯗꯤꯡꯃꯛ ꯍꯦꯟꯒꯠ ꯊꯣꯏꯒꯠꯅ ꯑꯃꯜꯒꯤ ꯄꯥꯡꯒꯜ ꯄꯤꯅꯕꯤꯕ ꯑꯣꯏꯁꯅꯨ, ꯑꯃꯗꯤ ꯗꯤꯟꯒꯤ ꯍꯔ ꯊꯕꯛ ꯊꯧꯔꯝ ꯈꯨꯗꯤꯡꯃꯛ ꯇꯧꯕ ꯃꯇꯝꯗ ꯊꯃꯣꯏ ꯁꯦꯡꯅ, ꯅꯤꯌꯠ ꯁꯦꯡꯅ ꯑꯩꯈꯣꯏ ꯇꯧꯕ ꯉꯝꯕꯒꯤ ꯑꯜꯂꯥꯍꯅ ꯄꯥꯡꯒꯜ ꯄꯤꯅꯕꯤꯕ ꯑꯣꯏꯁꯅꯨ꯫